ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯏꯕꯤꯔꯛꯄꯅ ꯁꯅꯥꯊꯣꯏ ꯁꯅꯨ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯂꯩꯁꯥꯕꯤꯁꯤꯡ ꯑꯗꯨ ꯂꯩꯀꯥꯏꯒꯤ ꯄꯨꯈ꯭ꯔꯤ ꯑꯆꯧꯕꯗꯨꯗ ꯐꯤ ꯁꯨꯔꯤ꯫ ꯃꯤꯈꯨꯕꯤ ꯐꯤ ꯁꯨꯅ ꯁꯨꯅ ꯍꯥꯏꯔꯛꯏ, "ꯏꯇꯥ ꯃꯌꯥꯝ, ꯑꯩꯗꯤꯅꯦ ꯏꯇꯥꯃꯨꯕꯤ ꯍꯣꯏꯒ ꯊꯪꯅ ꯂꯩꯕ ꯍꯅꯨꯕꯗꯣ ꯌꯥꯝ ꯍꯩꯅꯗꯦ." ꯇꯣꯔꯣꯟ ꯑꯃꯨꯛ, "ꯑꯩꯁꯨ ꯍꯩꯅꯗꯦꯗ ꯑꯗꯨꯒꯤ ꯍꯅꯨꯕꯗꯨꯗꯤ ꯏꯇꯥ, ꯃꯤꯠꯌꯦꯡ ꯅꯥꯌꯦꯡꯅ ꯃꯔꯣꯜ ꯑꯃ ꯀꯩꯅꯣꯝ ꯇꯧꯔꯤꯕ." ꯆꯟꯕꯤꯅ ꯑꯃꯨꯛ, "ꯃꯗꯨꯒꯤ ꯍꯅꯨꯕꯗꯣ ꯑꯩꯗꯤꯅꯦ ꯂꯝꯕꯤ ꯂꯝꯈꯥꯡꯗꯒ ꯏꯊꯟꯇ ꯊꯦꯡꯅꯕꯁꯦ ꯅꯨꯡꯁꯤꯠꯀꯤ ꯃꯥꯡ ꯊꯥꯔꯒꯅꯤ ꯆꯦꯜꯂꯤꯁꯦ." ꯂꯥꯡꯂꯦꯟ ꯑꯃꯨꯛ, "ꯅꯍꯥꯟꯁꯨ ꯑꯩꯅ ꯐꯅꯦꯛ ꯃꯔꯨꯞꯀꯤ ꯁꯦꯟꯊꯥꯡ ꯄꯤꯔꯨꯕ ꯍꯜꯂꯛꯄꯗꯅꯦ ꯂꯝꯂꯣꯡ ꯑꯅꯤ ꯐꯥꯡꯗ ꯊꯦꯡꯅꯩꯌꯦ꯫ ꯃꯃꯤꯠꯇꯣ ꯑꯩꯉꯣꯟꯗ ꯆꯥꯗꯧꯒꯨꯝ ꯃꯨꯠꯇ ꯌꯦꯡꯂꯒ ꯆꯠꯈ꯭ꯔꯤꯕ꯫ ꯃꯥꯒꯤ ꯃꯤꯠꯌꯦꯡꯗꯨꯗ ꯑꯩꯁꯦ ꯏꯁꯥꯗ ꯀꯔꯤ ꯁꯣꯏꯔꯕꯖꯥꯠꯅꯣ ꯍꯥꯏꯗꯅ ꯍꯟꯖꯤꯟ ꯍꯟꯖꯤꯟ ꯌꯦꯡꯂꯒ ꯆꯠꯄꯗ ꯑꯉꯥꯎꯕꯤ ꯃꯥꯂꯝꯃꯅꯤ ꯑꯎꯕ ꯃꯤꯅ ꯅꯨꯡꯗ ꯈꯨꯗꯤꯒꯁꯨ ꯊꯤꯔꯒ ꯇꯨꯁꯤꯜꯂꯤꯅꯤ ꯍꯥꯏꯕ." ꯅꯤꯡꯉꯣꯜꯅ ꯑꯃꯨꯛ ꯅꯣꯛꯂꯒ, "ꯃꯗꯨꯒꯤ ꯍꯅꯨꯕ ꯈꯣꯏꯗꯣꯡ ꯍꯥꯏꯕꯗꯣ ꯑꯩꯈꯣꯏ ꯄꯥꯕꯒ ꯃꯇꯥꯎ ꯁꯥꯟꯅꯩꯗꯅ ꯃꯥꯅ ꯑꯩꯈꯣꯏꯗ ꯂꯥꯛꯄꯁꯦ ꯃꯃꯤꯠꯇꯣ ꯑꯩꯈꯣই ꯂꯩ ꯂꯩꯗꯅ ꯌꯦꯡꯗꯣꯏꯕ, ꯀꯔꯤꯕꯨ ꯍꯨꯔꯥꯟꯒꯦ ꯍꯥꯏꯗꯅ ꯊꯤꯔꯤꯅꯣ ꯈꯪꯗꯦ꯫ ꯃꯥ ꯂꯥꯛꯑꯗꯤ ꯑꯩꯗꯤ ꯁꯪꯒꯣꯏꯗ ꯐꯤꯒ ꯁꯥꯖꯗ꯭ꯔꯦ, ꯏꯃꯨꯡꯗ ꯑꯩꯒꯤ ꯀꯥꯗ ꯑꯗꯨꯝ ꯆꯪꯖꯔꯦ." ꯇꯝꯐꯥꯅ, "ꯑꯗꯨꯕꯨ ꯏꯇꯥ ꯈꯪꯗꯦꯅꯦ, ꯃꯥꯁꯦ ꯂꯩꯀꯥꯏꯒꯤ ꯑꯍꯜ ꯂꯃꯟꯁꯤꯡꯅꯗꯤ ꯌꯥꯝ ꯐꯩ ꯍꯥꯏꯗꯅ ꯊꯥꯒꯠꯅꯩꯌꯦ." ꯃꯨꯕꯤꯅ, "ꯈꯪꯗꯦꯗ ꯏꯇꯥ, ꯃꯥꯁꯦ ꯃꯤꯅꯗꯤ ꯌꯥꯝ ꯐꯩ ꯍꯥꯏꯗꯅ ꯊꯥꯒꯠꯅꯩ, ꯃꯤꯒꯤ ꯃꯇꯦꯡ ꯌꯥꯝ ꯄꯥꯡꯉꯤ ꯍꯥꯏꯗꯅ, ꯑꯗꯨꯕꯨ ꯑꯩꯗꯤ ꯌꯥꯝ ꯍꯩꯅꯗꯦ꯫ ꯑꯩꯈꯣꯏ ꯇꯥꯆꯧꯅꯁꯨ ꯃꯥꯁꯦ ꯈꯨꯔꯥ ꯈꯨꯔꯥ ꯍꯥꯏꯗꯅ ꯌꯥꯝꯅꯁꯨ ꯂꯨꯅ ꯇꯧꯕꯅꯦ, ꯑꯗꯨꯕꯨ ꯑꯩꯗꯤ ꯍꯩꯅꯗꯦ ꯃꯥꯁꯦ꯫ ꯌꯨꯝꯒ ꯂꯣꯟꯅꯔꯒ ꯂꯩꯔꯦ, ꯑꯁ ꯏꯁꯥ ꯏꯊꯟꯇ ꯆꯦꯛꯁꯤꯟꯖꯔꯦ ꯑꯗꯨꯅꯤ." ꯑꯁꯨꯝꯅ ꯃꯇꯥꯔꯣꯏꯁꯤꯡꯗꯨ ꯑꯃꯅ ꯑꯃꯨꯛ ꯈꯣꯏꯗꯣꯡꯒꯤ ꯋꯥ ꯍꯧꯗꯣꯛ, ꯑꯃꯅ ꯑꯃꯨꯛ ꯈꯣꯏꯗꯣꯡꯒꯤ ꯃꯔꯝꯗ ꯋꯥ ꯍꯧꯗꯣꯛ ꯇꯧꯗꯨꯅ ꯋꯥꯔꯤ ꯁꯥꯟꯅꯔꯒ ꯐꯤ ꯁꯨꯔꯝꯃꯤ꯫ ꯈꯣꯏꯗꯣꯡ ꯃꯥꯁꯨ ꯂꯩꯁꯥꯕꯤ ꯃꯌꯥꯝ ꯑꯗꯨꯅ ꯐꯤ ꯁꯨꯕ ꯆꯠꯈꯤꯕꯗꯨ ꯎꯍꯧꯕꯅ ꯃꯣꯡꯁꯣꯡ ꯃꯔꯨꯝꯗ ꯂꯨꯝꯂꯒ ꯃꯈꯣꯏꯅ ꯀꯔꯤ ꯀꯔꯤ ꯇꯧꯏ ꯍꯥꯏꯗꯨꯅ ꯌꯦꯡꯊꯣꯛꯄ ꯂꯥꯛꯄꯗ ꯂꯩꯁꯥꯕꯤꯁꯤꯡ ꯑꯗꯨꯅ ꯁꯥꯟꯅꯔꯤꯕ ꯋꯥꯔꯤꯗꯨ ꯇꯥꯕꯗ ꯃꯊꯟꯇ ꯈꯜꯂꯝꯃꯤ, "ꯑꯦ ꯌꯦꯡꯉꯨꯅꯦ, ꯃꯁꯤꯒꯤ ꯂꯩꯁꯥꯕꯤꯁꯤꯡ ꯑꯁꯦ ꯐꯤ ꯁꯨꯔꯤꯁꯤ ꯆꯨꯝꯅꯒ ꯁꯨꯗꯦꯅꯦ, ꯑꯩꯒꯤ ꯋꯥꯔꯤꯒ ꯁꯥꯟꯅꯔꯒ ꯁꯨꯏꯅꯦ, ꯑꯇꯩ ꯋꯥꯔꯤ ꯂꯩꯇꯕꯒꯨꯝꯅ꯫ ꯑꯗꯨꯕꯨ ꯃꯣꯏꯅꯗꯤ ꯈꯪꯄꯣꯟꯇꯦꯅꯦ ꯑꯩꯅ ꯂꯨꯝꯃꯒ ꯌꯦꯡꯉꯤꯁꯦ." ꯇꯨꯡꯗꯒꯤ ꯃꯤꯇꯣꯡꯅ, "ꯈꯨꯔꯥ, ꯃꯣꯡꯁꯣꯡ ꯑꯗꯨꯗꯗꯤ ꯀꯩꯗꯧꯔꯤꯕꯅꯣ?" ꯈꯣꯏꯗꯣꯡ ꯈꯪꯄ꯭ꯔꯦꯛ ꯈꯪꯅ ꯂꯩꯊꯣꯔꯛꯂꯒ ꯅꯣꯛꯁꯤꯟꯅꯗꯨꯅ, "ꯍꯩ ꯃꯤꯇꯣꯡ, ꯅꯪ ꯈꯨꯔꯥꯅ ꯁꯨꯝ ꯂꯥꯛꯄꯗ ꯁꯤꯒꯤ ꯃꯣꯡꯁꯣꯡꯁꯤꯗ ꯈꯣꯏ ꯃꯀꯣꯟ ꯁꯥꯕꯗꯧꯅ ꯎꯕꯗꯨꯗ ꯌꯦꯡꯂꯝꯕꯅꯤꯗ." ꯃꯤꯇꯣꯡ ꯂꯥꯞꯇꯛꯅ ꯐꯤ ꯁꯨꯔꯤꯕ ꯂꯩꯁꯥꯕꯤꯁꯤꯡ ꯑꯗꯨꯗ ꯑꯃꯨꯛ ꯌꯦꯡꯂꯒ ꯃꯣꯡꯁꯣꯡ ꯑꯗꯨꯗ ꯑꯃꯨꯛ ꯌꯦꯡꯂꯒ, "ꯆꯨꯝꯕꯨ ꯆꯨꯝꯕ꯭ꯔꯅꯦ ꯈꯨꯔꯥꯅ ꯍꯥꯏꯔꯤꯗꯨꯕꯨ ꯈꯨꯔꯥ?" ꯈꯣꯏꯗꯣꯡ ꯁꯥꯎꯁꯤꯟꯅꯗꯨꯅ, "ꯍꯩ ꯃꯤꯇꯣꯡ, ꯑꯩꯕꯨ ꯍꯧꯖꯤꯛ ꯑꯉꯥꯡ ꯃꯆꯥꯗꯧꯅ ꯅꯉꯣꯟꯗ ꯐꯥꯒꯤꯃꯨꯛ ꯇꯧꯈꯤꯗ꯭ꯔꯣ ꯍꯥ? ꯃꯁꯨ ꯃꯄꯥꯛ ꯅꯥꯏꯗꯕ ꯁꯥꯔꯗꯅ ꯑꯍꯜ ꯑꯩꯉꯣꯟꯗꯕꯨ." ꯑꯁꯤ ꯍꯥꯏꯗꯨꯅ ꯁꯥꯎꯁꯤꯟꯅꯗꯨꯅ ꯆꯠꯈꯤꯔꯝꯃꯤ ꯈꯣꯏꯗꯣꯡ꯫ ꯁꯥꯎꯔ ꯃꯥꯜꯂꯤ ꯃꯁꯤꯒꯤ ꯑꯍꯜ ꯑꯁꯦ, ꯁꯥꯎꯖꯧꯗ, ꯑꯗꯨꯕꯨꯗꯤ ꯑꯩꯁꯨ ꯏꯆꯝ ꯆꯝꯅ ꯍꯥꯏꯕꯅꯤ, ꯁꯥꯎꯅꯕ ꯍꯥꯏꯕꯁꯨ ꯅꯠꯇꯅ ꯑꯩꯗꯤ." ꯅꯨꯡꯁꯤ ꯃꯄꯨꯔꯣꯏꯕ ꯁꯥꯃꯨꯗ ꯀꯟꯅ ꯏꯁꯧ ꯇꯧꯗꯨꯅ ꯍꯥꯏꯔꯤ, "ꯕꯥꯖꯤꯁꯦ ꯃꯤꯠꯌꯦꯡ ꯑꯃ ꯏꯇꯧ ꯇꯧꯏꯀꯣ ꯅꯨꯄꯥ, ꯃꯁꯤ ꯇꯧꯗꯅꯕ ꯈꯔ ꯍꯥꯏꯕꯤꯌꯨ ꯕꯥꯖꯤꯗ." "ꯅꯨꯡꯁꯤ ꯏꯕꯦꯝꯃ, ꯅꯃꯤꯡꯒꯗꯣ ꯏꯅꯦꯝꯕꯣꯛ ꯏꯀꯨꯕꯣꯛꯅ ꯅꯨꯡꯁꯤꯅ ꯅꯨꯡꯁꯤ ꯍꯥꯏꯅ ꯀꯧꯕꯤꯔꯒ ꯅꯨꯡꯁꯤꯐꯝꯗꯤ ꯏꯈꯪ ꯈꯪꯗꯕꯒꯨꯝ ꯇꯧꯔꯤ. ꯅꯪꯒꯤ ꯅꯁꯛ ꯋꯥꯉꯥꯡꯁꯦ." "ꯍꯣ, ꯑꯩꯕꯨ ꯅꯨꯡꯁꯤꯕꯤꯌꯨ ꯍꯥꯏꯕ ꯅꯠꯇꯦ ꯅꯨꯄꯥ, ꯕꯥꯖꯤꯁꯦ ꯈꯔ ꯍꯥꯏꯌꯨ ꯍꯥꯏꯕ." "ꯀꯔꯤꯅꯣ ꯑꯩꯅ ꯕꯥꯖꯤꯗ ꯍꯥꯏꯗꯧꯔꯤ ꯋꯥꯁꯤꯕꯨ? ꯑꯩꯅꯗꯤ ꯕꯥꯖꯤꯒꯤ ꯑꯁꯣꯏꯕ ꯑꯝꯇ ꯎꯕꯁꯨ ꯐꯪꯗꯦ. ꯕꯥꯖꯤꯒꯤ ꯑꯩꯅ ꯎꯕ ꯐꯪꯂꯤꯕ ꯑꯁꯣꯏꯕ ꯍꯥꯏꯇꯥꯔꯗꯤ ꯂꯩꯀꯥꯏ ꯃꯤꯌꯥꯝꯒꯤ ꯃꯇꯦꯡ ꯄꯥꯡꯕꯁꯤ ꯃꯉꯥꯏꯔꯦ." ꯀꯟꯈꯠꯅꯧ ꯅꯄꯥ ꯅꯆꯥ, ꯂꯩꯁꯥꯕꯤꯁꯤꯡ ꯑꯁꯤꯅ ꯋꯥꯀꯠꯄꯗ ꯑꯩꯅꯦ ꯈꯨꯝꯐꯝ ꯈꯪꯗ꯭ꯔꯦ. "ꯍꯦꯔꯥ, ꯑꯗꯨꯗꯤ ꯂꯩꯁꯥꯕꯤꯁꯤꯡ ꯑꯁꯤꯅ ꯑꯩꯈꯣꯏ ꯕꯥꯖꯤꯗ ꯉꯥꯎꯖꯔꯤ ꯑꯣꯏꯔꯤꯅꯤ. ꯂꯝꯕꯥ ꯆꯥꯃꯤꯗ ꯉꯥꯎꯒꯦꯗꯤ ꯂꯩꯇꯦꯅꯦ ꯂꯩꯁꯥꯕꯤꯁꯤꯡꯁꯤꯁꯨ." "ꯍꯣꯏꯅꯦꯍꯦ, ꯅꯄꯥ ꯀꯣꯛꯇꯥꯡꯁꯤꯗꯕꯨ ꯀꯅꯥꯅ ꯉꯥꯎꯕꯤꯗꯧꯔꯤꯕ ꯍꯩꯖ ꯁꯥꯏꯗꯨꯕꯨ?" ꯅꯨꯡꯁꯤꯒꯤ ꯇꯨꯡꯗꯒꯤ, "ꯀꯅꯥꯅꯣ ꯀꯣꯛꯇꯥꯡ ꯍꯥꯏꯕꯕꯨ?" ꯅꯨꯡꯁꯤ ꯃꯃꯥꯏ ꯐꯠ ꯂꯩꯊꯣꯔꯛꯂꯒ, "ꯕꯥꯖꯤ, ꯀꯩꯅꯣꯅꯤ, ꯑꯩꯈꯣꯏ ꯅꯨꯄꯥ ꯕꯥꯖꯤꯒꯤꯅ ꯅꯆꯥ ꯅꯨꯄꯥꯁꯦ ꯆꯤꯔꯥꯏꯁꯦ ꯁꯨꯝ ꯍꯟꯖꯤꯟꯈꯤ, ꯃꯀꯣꯛꯁꯦ ꯇꯥꯡꯉꯦ ꯍꯥꯏꯔꯝꯕꯅꯤꯗ ꯕꯥꯖꯤ." "ꯑꯣ, ꯑꯩꯗꯤ ꯑꯩꯉꯣꯟꯗ ꯑꯣꯏꯔꯕꯣꯏ ꯅꯤꯡꯉꯨꯔꯦꯗꯅ." "ꯅꯤꯡꯅꯤ ꯍꯅꯨꯕ ꯀꯣꯛꯇꯥꯡꯁꯤꯗ. ꯍꯟꯗꯛꯀꯤꯗꯨꯁꯨ ꯅꯈꯣꯏ ꯅꯨꯄꯥꯗ ꯍꯥꯏꯔꯤꯔꯣ?" "ꯍꯣꯏ ꯕꯥꯖꯤ, ꯃꯥꯅꯦ." ꯑꯁꯤ ꯍꯥꯏꯔꯒ ꯏꯃꯨꯡ ꯆꯪꯈ꯭ꯔꯦ ꯅꯨꯡꯁꯤꯗꯨ꯫ ꯈꯣꯏꯗꯣꯡ ꯃꯪꯒꯣꯜꯗꯒꯤ ꯃꯣꯔꯥꯗꯨ ꯁꯨꯃꯥꯡ ꯃꯌꯥꯏꯗꯨꯗ ꯊꯥꯗꯨꯅ ꯐꯝꯂꯒ ꯃꯆꯥꯅꯨꯄꯥ ꯁꯥꯃꯨꯗ ꯍꯥꯏꯔꯛꯏ, "ꯍꯥꯏ ꯁꯥꯃꯨ,
ꯏꯪꯈꯣꯜꯒꯤ ꯑꯀꯣꯏꯕꯗ ꯍꯧꯔꯤꯕ ꯎꯁꯤꯡꯁꯦ ꯃꯁꯥ ꯊꯥꯎ ꯌꯥꯗ꯭ꯔꯣ ꯅꯪ? ꯁꯝꯕꯜꯂꯩꯒꯁꯤ ꯀꯛꯎꯅꯦ ꯊꯪꯍꯥꯏꯗꯨꯅ ꯐꯖꯅ. ꯅꯪꯒꯤ ꯅꯃꯤꯠꯇꯨꯕꯨ ꯐꯖꯕ ꯀꯥꯏꯗꯨ ꯃꯁꯛ ꯑꯃꯇ ꯈꯪꯗ꯭ꯔꯕ꯭ꯔꯣ ꯍꯥ? ꯁꯥꯃꯨ ꯃꯄꯥꯗ ꯌꯦꯡꯂꯒ ꯃꯈꯨꯠ ꯃꯁꯥ ꯇꯧꯗꯨꯅ ꯈꯨꯝꯅꯩ. ꯕꯥꯖꯤꯁꯨ ꯑꯍꯜꯗꯤ ꯄꯥꯛꯅ ꯑꯣꯏꯗ꯭ꯔꯤꯗ. ꯑꯩꯁꯨ ꯉꯥꯏꯔꯒ ꯂꯩꯒꯗꯧ ꯁꯔꯨꯛꯄꯨꯗꯤ ꯕꯥꯖꯤꯁꯨ ꯊꯥꯡ ꯑꯃ ꯄꯥꯏꯔꯒ ꯃꯁꯥ ꯊꯥꯕ ꯌꯥꯔꯤꯄꯣꯅꯤ ꯎꯁꯦ. ꯑꯩꯁꯨ ꯉꯥꯏꯔ ꯂꯩꯔꯗꯤ ꯁꯣꯡ ꯇꯥꯕ. ꯏꯃꯨꯡ ꯄꯨꯅꯕ ꯁꯦꯜ ꯊꯣꯛꯄ ꯊꯕꯛꯄꯨ ꯁꯨꯒꯗ꯭ꯔꯥ? ꯑꯗꯒꯤ ꯌꯨꯝ ꯁꯣꯡꯗꯅꯕ ꯍꯣꯠꯅꯒꯗ꯭ꯔꯥ? ꯑꯣꯏꯁꯨ ꯋꯥꯈꯜ ꯇꯥꯗ꯭ꯔꯦ ꯕꯥꯖꯤ. ꯍꯧꯖꯤꯛ ꯑꯣꯏꯔꯤꯕ ꯐꯤꯕꯝꯁꯤꯗꯕꯨ ꯑꯉꯥꯡꯒ ꯑꯃꯨꯛ ꯌꯥꯎꯁꯤꯜꯂꯗꯤ ꯐꯖꯅꯤ ꯑꯩꯈꯣꯏ ꯏꯃꯨꯡ. ꯂꯩꯀꯥꯏ ꯃꯤꯌꯥꯝꯒꯤ ꯀꯨꯝꯍꯩ ꯌꯦꯡꯐꯝꯕꯨ ꯑꯣꯏꯅꯤꯅꯦ. ꯍꯩ ꯍꯩ, ꯅꯆꯤꯟ ꯑꯃ ꯄꯥꯜꯂꯦ ꯍꯥꯏꯗꯅ ꯅꯆꯤꯟ ꯅꯔꯩ ꯀꯦꯟꯒꯗꯕ ꯋꯥꯗꯤ ꯉꯥꯡꯒꯅꯨꯅꯦꯍꯦ ꯅꯪꯁꯨ ꯁꯝ. ꯑꯩꯅ ꯎ ꯀꯥꯔꯒ ꯎ ꯃꯁꯥ ꯊꯥꯔꯤꯉꯩ ꯀꯛꯆꯤꯡꯅ ꯆꯤꯛꯂꯒ ꯎ ꯃꯊꯛꯇꯒꯤ ꯇꯥꯔꯛꯂꯕꯗꯤ ꯑꯩ ꯈꯣꯡ ꯇꯦꯛꯂꯣꯏꯗ꯭ꯔꯣ ꯍꯥ? ꯑꯍꯜ ꯑꯣꯏꯁꯤꯜꯂꯛꯂꯕꯅꯤꯅ ꯀꯨꯝ ꯂꯩꯅꯥ ꯑꯣꯟꯗꯅ ꯑꯗꯨꯝ ꯇꯥꯗꯅ ꯂꯩꯗꯧꯔꯤꯕꯅꯤ ꯐꯃꯨꯡꯗ. ꯃꯗꯨ ꯑꯩ ꯄꯥꯝꯗꯦꯅꯦ ꯈꯪꯂꯕ꯭ꯔꯥ? ꯕꯥꯖꯤ, ꯎ ꯀꯥꯗ꯭ꯔꯤꯉꯩꯗ ꯎꯊꯛꯇꯒꯤ ꯇꯥꯔꯛꯂꯗꯤ ꯍꯥꯏꯗꯅ ꯑꯗꯨꯝ ꯈꯜꯂꯒ ꯂꯩꯔꯕꯗꯤ ꯑꯗꯨꯝ ꯇꯟꯕ ꯇꯥꯕ. ꯕꯥꯖꯤꯅ ꯈꯜꯂꯤ ꯑꯗꯨꯃꯥꯏꯅ ꯑꯩꯁꯨ ꯈꯜꯂꯝꯃꯗꯤ ꯀꯃꯥꯏ ꯇꯧꯕ? ꯑꯩ ꯅꯪꯗꯤ ꯅꯍꯥ ꯑꯗꯨ ꯑꯣꯏꯔꯤꯗꯨꯗꯤ ꯑꯗꯨꯅ ꯀꯔꯤꯁꯨ ꯇꯧꯔꯣꯏꯅꯦ. ꯑꯩꯅ ꯁꯣꯛꯇꯅ ꯅꯥꯗꯅ ꯂꯩꯔꯒ ꯋꯥꯗꯣꯏꯁꯦ ꯕꯥꯖꯤ ꯅꯠꯇꯦ, ꯍꯣꯟꯅꯃꯧ ꯅꯨꯄꯤꯅꯤ. ꯑꯗꯨꯅ ꯑꯩꯁꯨ ꯎ ꯀꯥꯕ ꯌꯥꯗꯦ. ꯅꯇꯟ ꯇꯜꯂꯗꯤ ꯇꯣꯛꯆꯧꯅ ꯀꯔꯤꯅꯣ? ꯆꯪꯈ꯭ꯔꯣ ꯆꯪꯈ꯭ꯔꯣ ꯏꯃꯨꯡꯗ. ꯌꯦꯡꯅꯤꯡꯗꯦ ꯅꯁꯛꯇꯨ ꯁꯝ. ꯑꯩꯅꯗꯤ ꯃꯥꯅ ꯄꯤꯛꯂꯤꯉꯩꯗ ꯃꯄꯥꯡꯒꯜ ꯀꯟꯗꯧ ꯃꯥꯜꯂꯤ, ꯃꯁꯥ ꯐꯩꯌꯦꯗꯅ ꯅꯨꯡꯁꯤꯗꯅ ꯁꯥꯃꯨꯒ ꯀꯧꯔꯒ ꯍꯧꯖꯤꯛꯅ ꯃꯇꯟꯒ ꯇꯜꯂꯗꯅ. ꯁꯨꯃꯥꯏꯅ ꯇꯧꯅꯤ ꯈꯪꯉꯝꯃꯗꯤ ꯎꯇꯤꯜꯂ ꯎꯆꯤꯔ ꯑꯃ ꯀꯧꯔꯝꯒꯗꯧꯅꯤꯅꯦ ꯑꯩꯁꯦ. ꯌꯥꯔꯦꯗ ꯕꯥꯖꯤ, ꯕꯥꯖꯤꯒꯤ ꯃꯤꯡꯅ ꯀꯌꯥꯝ ꯐꯖꯔꯗꯅ. ꯈꯣꯏꯗꯣꯡ ꯀꯩ, ꯏꯄꯨ ꯏꯕꯦꯟꯅ ꯑꯉꯥꯡ ꯑꯣꯏꯔꯤꯉꯩꯗ ꯈꯣꯏꯗꯣꯡꯗꯣ ꯏꯇꯣꯡ ꯇꯣꯡꯉꯦꯅ ꯈꯣꯏꯗꯣꯡ ꯀꯧꯕꯤꯕꯗꯣ. ꯑꯩ ꯁꯥꯃꯨ, ꯉꯁꯤꯅꯦ ꯏꯄꯥ ꯏꯆꯥ ꯆꯥꯏꯅꯅꯤꯀꯣ ꯁꯨꯃꯥꯡ ꯃꯌꯥꯏꯁꯤꯗ. ꯅꯨꯡꯁꯤꯅ ꯂꯥꯎꯔꯛꯏ ꯏꯃꯨꯡꯗꯒꯤ. ꯑꯣ, ꯆꯥꯏꯅꯗ꯭ꯔꯤꯉꯩꯗ ꯏꯃꯨꯡꯗ ꯆꯪꯕꯤꯔꯛꯑꯣ ꯅꯨꯄꯥ. ꯁꯨꯃꯥꯡꯗꯣ ꯕꯥꯖꯤ ꯅꯈꯣꯏꯅꯤꯒꯤ ꯆꯥꯏꯅꯄꯨꯡ ꯅꯠꯇꯤꯌꯦ. ꯆꯥꯏꯅꯒꯦ ꯍꯥꯏꯔꯒꯅ ꯂꯩꯀꯥꯏꯒꯤ ꯂꯝꯄꯥꯛ ꯑꯆꯧꯕꯗꯣ ꯑꯗꯨ ꯆꯥꯏꯅꯔꯨꯕ ꯇꯥꯕ. ꯆꯪꯕꯤꯔꯣ ꯆꯪꯕꯤꯔꯣ ꯏꯃꯨꯡꯗ. ꯈꯔ ꯊꯨꯅ. ꯃꯅꯤꯡ ꯊꯣꯡꯁꯦ ꯄꯨꯅꯥ ꯌꯥꯗ꯭ꯔꯦ, ꯑꯃꯨꯛꯇ ꯁꯦꯝꯕꯤꯌꯣꯕ. ꯅꯨꯃꯤꯗꯥꯡ ꯏꯊꯟꯇ ꯆꯥꯛ ꯊꯣꯡꯕꯗꯣ ꯀꯤꯖꯩꯌꯦ ꯑꯩ. ꯍꯣꯏ ꯍꯣꯏ, ꯆꯪꯉꯛꯏ ꯆꯪꯉꯛꯏ. ꯑꯁꯤ ꯍꯥꯏꯗꯨꯅ ꯄ꯭ꯔꯞ ꯄ꯭ꯔꯞ ꯆꯪꯈꯤ ꯁꯥꯃꯨ ꯈꯣꯏꯗꯣꯡ ꯆꯪꯈ꯭ꯔꯤꯕ ꯃꯆꯥꯅꯨꯄꯥꯗ ꯌꯦꯡꯍꯧꯔꯒ. ꯅꯨꯄꯤ ꯁꯛꯇꯥ ꯑꯁꯤꯗꯒꯁꯨ ꯅꯨꯡꯁꯤꯕ ꯄꯣꯛꯂꯤ ꯃꯥꯜꯂꯦꯅꯦ ꯑꯩꯒꯤ ꯏꯆꯥꯅꯨꯄꯥꯁꯦ. ꯑꯩꯗꯤ ꯍꯟꯗꯛꯐꯥꯎ ꯌꯦꯡꯅꯤꯡꯗꯦ ꯃꯁꯛꯁꯦ. ꯏꯃꯧ ꯑꯣꯏꯔꯝꯕꯒꯤ ꯑꯗꯨ ꯃꯈꯨꯠ ꯆꯥꯕꯤꯔꯕꯒꯤ ꯋꯥꯅꯤ. ꯀꯥꯟꯅꯗꯦ. ꯃꯣꯏꯅ ꯎ ꯃꯁꯥ ꯊꯥꯎ ꯌꯥꯗ꯭ꯔꯕꯅꯤꯅ ꯑꯩ ꯑꯣꯏꯅ ꯍꯦꯛꯇ ꯊꯥꯎꯔꯒꯦ. ꯅꯠꯇ꯭ꯔꯕꯗꯤ ꯑꯩꯅ ꯎꯅꯤꯡꯕ ꯁꯛꯇꯝꯈꯩ ꯎꯕ ꯐꯪꯂꯔꯣꯏ. ꯑꯁꯤ ꯍꯥꯏꯗꯨꯅ ꯈꯣꯏꯗꯣꯡ ꯏꯃꯨꯡ ꯆꯪꯗꯨꯅ ꯊꯥꯡ ꯂꯧꯊꯣꯛꯂꯨꯔꯒ ꯎꯊꯛꯇ ꯀꯥꯗꯨꯅ ꯎ ꯃꯁꯥꯗꯨ ꯁꯤꯠ ꯅꯥꯟꯅ ꯊꯥꯗꯣꯛꯂꯝꯃꯤ. ꯎ ꯃꯁꯥ ꯊꯥꯕ ꯂꯣꯏꯕꯒ ꯁꯝꯕꯜꯂꯩꯒꯗꯨ ꯇꯦꯟꯅ ꯇꯦꯟꯅ ꯑꯃꯨꯛ ꯀꯛꯂꯝꯃꯤ. ꯁꯤ ꯑꯣꯏꯔꯗꯤ ꯋꯥꯏ ꯍꯦꯛ ꯁꯪꯉꯤꯗꯅ. ꯈꯣꯡꯌꯥꯗꯒꯤ ꯇꯨꯝ ꯂꯧꯊꯣꯛꯈꯤꯕꯗꯧꯅ. ꯁꯤ ꯑꯣꯏꯔꯗꯤ ꯃꯅꯤꯡ ꯃꯃꯥꯡ ꯑꯋꯥꯡ ꯃꯈꯥ ꯂꯣꯏꯅ ꯎꯔꯅꯤ. ꯑꯩꯒꯤ ꯌꯨꯝꯁꯤꯅ ꯃꯌꯥꯏ ꯆꯕꯨꯛꯇ ꯂꯩꯕꯅꯤꯅ. ꯅꯨꯡꯁꯤ, ꯃꯥꯒꯤ ꯅꯨꯄꯥꯅ ꯃꯅꯤꯡꯊꯣꯡ ꯁꯦꯝꯂꯤꯉꯩꯗ ꯏꯃꯨꯡꯗ ꯋꯥꯏ ꯇꯥꯁꯤꯟ ꯇꯥꯁꯤꯟ ꯍꯥꯏꯔꯛꯏ. ꯌꯦꯡꯉꯨꯗꯨ ꯅꯨꯄꯥ, ꯕꯥꯖꯤꯁꯦ ꯀꯌꯥ ꯊꯨꯅ ꯎ ꯃꯁꯥ ꯊꯥꯔꯤꯅꯦ ꯌꯦꯡꯉꯨ. ꯌꯣꯡꯗꯧꯅ ꯎ ꯑꯃꯒꯤ ꯃꯊꯪꯗ ꯑꯃꯃꯨꯛꯀ ꯑꯃꯒꯤ ꯃꯊꯪꯗ ꯑꯃꯃꯨꯛꯀ ꯇꯧꯗꯨꯅ ꯏꯪꯈꯣꯜꯒꯤ ꯑꯀꯣꯏꯕꯗ ꯍꯧꯔꯤꯕ ꯎꯁꯤꯡꯁꯦ ꯃꯔꯨ ꯀꯣꯛꯇ꯭ꯔꯤꯛ ꯀꯣꯛꯈꯩ ꯃꯁꯥ ꯊꯥꯈ꯭ꯔꯦꯅꯤ. ꯑꯣ, ꯑꯩꯉꯣꯟꯗ ꯎ ꯃꯁꯥ ꯊꯥꯎ ꯍꯥꯏꯔꯝꯕꯅꯤ. ꯑꯩꯅ ꯇꯥꯕꯤꯗꯕꯗꯒꯤ ꯊꯥꯕꯤꯗꯕ. ꯃꯁꯥꯅ ꯊꯥꯔꯤ ꯑꯣꯏꯔꯝꯅꯤꯗꯒꯤ. ꯑꯁꯨꯛ ꯀꯜꯂꯤꯁꯤꯕꯨ ꯃꯇꯟ ꯇꯟꯗꯅ ꯊꯕꯛ ꯃꯅꯥꯝꯗ ꯁꯨꯗꯦꯅꯤ. ꯃꯁꯥꯗꯤ ꯐꯝꯖꯥ ꯆꯥꯔꯒ ꯊꯥꯛꯇꯅ ꯂꯩꯔꯝꯃꯤꯅ ꯄꯥꯡꯒꯜꯗꯤ ꯁꯥꯃꯨ ꯑꯩꯉꯣꯟꯗ ꯍꯦꯟꯅ ꯀꯜꯂꯤ. ꯅꯨꯄꯥ, ꯅꯪꯅ ꯊꯣꯡꯒꯤ ꯄꯨꯅꯥ ꯃꯆꯥ ꯑꯃꯈꯛ ꯁꯦꯝꯂꯤꯉꯩꯗ ꯕꯥꯖꯤꯅ ꯏꯪꯈꯣꯜꯒꯤ ꯑꯀꯣꯏꯕꯗ ꯍꯧꯔꯤꯕ ꯎ ꯄꯥꯝꯕꯤꯒꯤ ꯃꯁꯥ ꯊꯥꯕ ꯂꯣꯏꯈ꯭ꯔꯦ. ꯅꯣꯏ ꯅꯄꯥ ꯅꯆꯥꯁꯦ ꯀꯗꯥꯏꯗꯅꯣꯃ ꯌꯥꯝꯅ ꯇꯟꯕ, ꯁꯨꯅꯤꯡꯗꯕ ꯃꯥꯟꯅꯕ ꯑꯃ ꯌꯥꯎꯔꯤ. ꯑꯩꯉꯣꯟꯗ ꯑꯃꯨꯛ ꯇꯥꯔꯕ? ꯁꯦꯁꯦ ꯂꯣꯏꯔꯦ ꯇꯨ ꯄꯨꯅꯥ ꯁꯦꯝꯕ. ꯑꯩꯗ ꯆꯠꯆꯈ꯭ꯔꯒꯦ ꯊꯕꯛ. ꯇꯥ ꯇꯣꯝꯆꯥꯗꯨꯕꯨ ꯉꯁꯤꯗꯤ ꯑꯩ ꯀꯧꯕ ꯂꯥꯛꯇꯦꯅꯦ. ꯐꯔꯦ, ꯂꯥꯛꯇ꯭ꯔꯁꯨ ꯀꯥꯏꯗꯦ. ꯉꯁꯤꯗꯤ ꯑꯩ ꯑꯣꯏꯅ ꯀꯧꯔꯒ ꯂꯣꯏꯔꯦꯗ. ꯑꯁꯤ ꯍꯥꯏꯔꯝꯂꯒ ꯃꯈꯨꯠ ꯍꯥꯝꯗꯣꯛꯂꯒ ꯊꯕꯛ ꯆꯠꯈ꯭ꯔꯦ ꯁꯥꯃꯨ. ꯅꯨꯡꯁꯤ ꯃꯄꯨꯔꯣꯏꯕꯅ ꯇꯥꯅꯕ ꯂꯥꯎꯔꯛꯏ. ꯑꯣ, ꯍꯣꯔꯦꯟ ꯊꯕꯛ ꯍꯜꯂꯛꯄꯗ ꯀꯩꯊꯦꯜꯗꯒꯤ ꯏꯟꯁꯥꯡ ꯈꯤꯇ ꯂꯩꯔꯛꯑꯣ. ꯊꯣꯡꯅꯕ ꯑꯃꯠꯇ ꯂꯩꯇ꯭ꯔꯦ ꯏꯟꯁꯥꯡ. ꯏꯪꯈꯣꯜꯗ ꯑꯩꯅ ꯈꯔ ꯊꯥꯔꯤꯕꯁꯤꯁꯨ ꯆꯥꯕ ꯌꯥꯗ꯭ꯔꯤꯌꯦ, ꯌꯥꯝꯅ ꯄꯤꯛꯂꯤ. ꯁꯥꯃꯨ ꯆꯅ ꯆꯅ ꯈꯨꯝꯂꯝꯃꯤ. ꯕꯥꯖꯤꯗ ꯂꯩꯍꯜꯂꯨꯆꯣ, ꯑꯩꯗꯤ ꯁꯦꯜꯁꯤ ꯀꯤꯝꯐꯥꯎ ꯌꯥꯎꯗꯦꯀꯣ ꯅꯨꯄꯤ. ꯑꯩꯉꯣꯟꯗꯒ ꯄꯣꯠꯀ ꯂꯩꯔꯣꯅ ꯇꯄꯛꯀꯅꯨ, ꯁꯦꯜ ꯌꯥꯎꯗꯦꯕ. ꯈꯪꯗꯦ ꯈꯪꯗꯦ, ꯑꯩꯗꯤ ꯉꯥꯏꯔꯝꯗꯣꯏꯅꯤꯀꯣ ꯍꯜꯂꯛꯄ. ꯅꯨꯃꯤꯗꯥꯡꯒꯤ ꯏꯟꯁꯥꯡ ꯂꯩꯔꯛꯇ꯭ꯔꯒꯅ ꯅꯥꯄꯤ ꯊꯣꯡꯂꯒ ꯄꯤꯖꯔꯦ ꯈꯪꯖꯧ. ꯅꯥꯄꯤ ꯊꯣꯡꯒꯦꯔꯥ ꯄꯥꯡꯈꯣꯛ ꯊꯣꯡꯒꯦꯔꯥ ꯅꯪꯅ ꯊꯣꯡꯅꯤꯡꯕ ꯏꯟꯁꯥꯡ ꯍꯦꯛꯇ ꯊꯣꯡꯉꯝꯃꯨ, ꯑꯩꯗꯤ ꯆꯥꯔꯅꯤꯗꯣ. ꯃꯗꯨꯗ ꯅꯤꯡꯉꯥꯏ ꯇꯧꯗꯧꯗꯣ ꯁꯨꯃꯥꯡꯗ ꯅꯨꯡꯁꯥ ꯌꯥꯏꯍꯧꯔꯤꯕ ꯍꯅꯨꯕꯗꯨꯅꯤ. ꯑꯁꯤ ꯍꯥꯏꯔꯝꯂꯒ ꯁꯥꯃꯨ ꯃꯥꯒꯤ ꯅꯨꯄꯤꯅ ꯋꯥ ꯈꯨꯝꯂꯛꯇ꯭ꯔꯤꯉꯩ ꯆꯦꯟꯆꯠ ꯇꯧꯗꯨꯅ ꯆꯠꯈ꯭ꯔꯦ. ꯑꯩꯅ ꯉꯥꯡꯕ ꯇꯥꯗꯗꯕꯅꯤ ꯀꯥꯏꯅ ꯆꯦꯟ ꯆꯦꯟꯅ ꯆꯠꯈ꯭ꯔꯤꯁꯤ ꯌꯦꯡꯉꯨꯅꯤ ꯃꯁꯤꯒꯤ ꯅꯨꯄꯥꯁꯦ. ꯐꯩ, ꯈꯪꯅꯤꯗꯅ ꯑꯗꯨꯕꯨꯗꯤ. ꯍꯣꯔꯦꯟꯗꯤ ꯆꯥꯕ ꯌꯥꯒꯦꯔꯥ ꯌꯥꯔꯣꯏꯒꯦꯔꯥ
ꯑꯩꯅ ꯊꯣꯛꯅꯤꯡꯕ ꯏꯟꯁꯥꯡ ꯃꯌꯦꯛꯇ ꯊꯣꯡꯖꯟꯒꯦ꯫ ꯃꯨꯕꯤ ꯁꯨꯃꯥꯡꯗ ꯃꯣꯔꯣꯛ ꯑꯀꯪꯕ ꯑꯃꯗꯤ ꯑꯇꯩ ꯃꯔꯨ ꯃꯔꯥꯡ ꯑꯔꯨꯕꯁꯤꯡ ꯑꯗꯨ ꯐꯧꯔꯥꯗ ꯐꯧꯗꯣꯛꯄ ꯊꯣꯛꯂꯛꯄꯗ ꯃꯈꯣꯏꯒꯤ ꯃꯈꯥ ꯊꯪꯕꯗ ꯂꯩꯔꯤꯕ ꯈꯣꯏꯗꯣꯡꯒꯤ ꯏꯪꯈꯣꯜꯗꯨ ꯁꯤꯠ ꯅꯥꯜꯂꯒ ꯄꯨꯡꯀꯣꯛ ꯀꯣꯛꯇꯨꯅ ꯂꯩꯔꯝꯕꯗꯨꯗ ꯉꯛꯅ ꯃꯊꯟꯇ ꯍꯥꯏꯖꯔꯝꯃꯤ꯫ ꯀꯔꯤꯅꯣ ꯑꯩꯅ ꯎꯔꯤꯁꯤꯕꯣ? ꯃꯪꯂ ꯇꯥꯏꯕꯪꯂꯅꯦ, ꯑꯣꯟꯊꯣꯛꯅ ꯉꯛꯈ꯭ꯔꯦ ꯍꯥꯏ ꯋꯥꯅꯤ꯫ ꯉꯁꯥꯏ ꯑꯌꯨꯛ ꯑꯩꯅ ꯁꯨꯃꯥꯡ ꯋꯥꯏ ꯇꯩꯔꯝꯕ ꯃꯇꯝ ꯑꯗꯨꯗꯗꯤ ꯏꯅꯝꯃ ꯅꯨꯡꯁꯤꯒꯤ ꯏꯪꯈꯣꯜꯁꯦ ꯎ ꯋꯥꯅ ꯏꯁꯣꯡ ꯁꯣꯡꯖꯤꯜꯂꯒ ꯂꯩꯍꯧꯕꯅꯤ꯫ ꯍꯧꯖꯤꯛ ꯑꯩꯅ ꯃꯔꯨ ꯃꯔꯥꯡ ꯐꯧꯗꯣꯛꯄ ꯊꯣꯛꯂꯛꯄꯁꯤꯗꯅ ꯑꯃꯨꯛ ꯄꯨꯡꯀꯣꯛ ꯀꯣꯛꯂꯒ ꯌꯥꯡ ꯍꯥꯡꯂꯒ ꯂꯩꯔꯝꯃꯤ꯫ ꯇꯥ ꯁꯥꯃꯨꯅ ꯊꯥꯔꯤ ꯖꯥꯠꯂꯣ? ꯑꯣꯟꯊꯣꯛꯅ ꯊꯨꯈ꯭ꯔꯦ ꯍꯥꯏ ꯋꯥꯅꯤ꯫ ꯈꯣꯏꯗꯣꯡ ꯊꯪꯅꯕꯒꯤ ꯁꯨꯃꯥꯡꯗ ꯃꯨꯕꯤꯅ ꯃꯔꯨ ꯃꯔꯥꯡ ꯐꯧꯗꯣꯛꯂꯤꯕꯗꯨ ꯎꯕꯗ ꯅꯣꯛꯐꯦꯠ ꯇꯧꯗꯨꯅ ꯁꯝꯕꯂꯩ ꯃꯔꯨꯝꯗꯒꯤ ꯌꯦꯡꯂꯗꯨꯅ "ꯐꯗꯤ ꯐꯖꯩ, ꯃꯁꯤꯒꯤ ꯂꯩꯁꯥꯕꯤ ꯃꯨꯕꯤ ꯍꯥꯏꯕꯤꯁꯦ ꯃꯃꯤꯡꯇꯕꯨ ꯃꯨꯕꯤ ꯀꯧꯖꯕꯒꯤ ꯋꯥꯅꯤ꯫ ꯐꯖꯕꯗꯤ ꯀꯔꯤꯒ ꯆꯥꯡꯗꯝꯅꯅꯤ, ꯂꯝꯕꯥ ꯂꯩꯇꯦ, ꯐꯖꯈ꯭ꯔꯦ ꯑꯣꯟꯊꯣꯛꯅ꯫ ꯃꯁꯥꯒ ꯑꯁꯤꯅ ꯅꯣꯏꯔꯗꯅ ꯉꯥꯔꯣꯏ ꯁꯕꯥꯟꯅꯩꯗꯣ ꯃꯁꯤꯅꯤꯗ." ꯅꯨꯡꯁꯤ ꯏꯃꯨꯡꯗꯒꯤ ꯊꯣꯛꯂꯛꯄꯗ ꯃꯀꯨꯕꯣꯛꯅ ꯁꯝꯕꯂꯩ ꯃꯔꯨꯝꯗ ꯂꯨꯝꯕꯗꯧꯅ ꯇꯧꯕꯗꯨꯗ ꯍꯪꯂꯛꯏ꯫ "ꯕꯥꯖꯤꯌꯥ, ꯀꯩꯗꯧꯔꯤꯅꯣ? ꯑꯗꯨꯗ ꯅꯨꯡꯁꯥꯅꯒ ꯁꯥꯕꯁꯤꯗ ꯊꯧꯗꯤ ꯑꯣꯈꯥꯛ ꯂꯩꯇꯕꯖꯥꯠꯅꯤꯀꯣ ꯕꯥꯖꯤ ꯅꯪꯁꯦ꯫ ꯏꯃꯨꯡꯗ ꯆꯪꯂꯒ ꯏꯔꯦꯟꯖꯅ ꯄꯣꯊꯥꯒꯦꯗꯤ ꯑꯍꯜ ꯑꯃ ꯑꯣꯏꯕꯒꯤ." ꯃꯃꯧ ꯅꯨꯄꯤꯅ ꯉꯥꯡꯂꯛꯄꯗꯨꯗ ꯈꯣꯏꯗꯣꯡ ꯁꯝꯕꯂꯩ ꯑꯗꯨꯗꯒꯤ ꯁꯠ ꯍꯟꯗꯣꯔꯛꯂꯒ "ꯁꯝꯕꯂꯩ ꯃꯔꯛꯁꯤꯗ ꯎꯆꯦꯛ ꯃꯀꯣꯟ ꯃꯆꯥ ꯑꯃ ꯁꯥꯏꯗꯅ ꯌꯦꯡꯂꯝꯕꯅꯤꯗ ꯃꯧ꯫ ꯌꯦꯡꯕ ꯂꯣꯏꯔꯗꯤ ꯄꯣꯊꯥꯕꯤꯔꯨꯔꯣ, ꯃꯤꯅ ꯎꯔꯒ ꯑꯉꯥꯎꯕ ꯃꯥꯜꯂꯅꯤꯌꯦ ꯕꯥꯖꯤ." "ꯍꯣꯏ, ꯃꯁꯤꯒꯤ ꯃꯧꯁꯤꯅ ꯎꯒꯟꯈ꯭ꯔꯄꯣꯠꯅꯤ꯫ ꯉꯥꯏꯍꯥꯛꯇꯪ ꯏꯃꯤꯠꯁꯦ ꯄꯦꯠ ꯌꯦꯡꯖꯒꯦ ꯇꯧꯔꯒ ꯃꯨꯕꯤꯁꯦ ꯐꯔꯣꯏꯗꯧꯔꯤꯗ ꯃꯁꯤꯒꯤ ꯃꯧꯁꯦ, ꯌꯦꯠꯂꯦꯕ ꯌꯥꯝ ꯑꯩꯉꯣꯟꯗ." ꯑꯁꯨꯝꯅ ꯃꯨꯔꯨꯝ ꯃꯨꯔꯨꯝ ꯁꯣꯜꯂꯗꯨꯅ ꯏꯃꯨꯡꯗ ꯆꯪꯈ꯭ꯔꯦ ꯈꯣꯏꯗꯣꯡ꯫ ꯃꯨꯕꯤ ꯃꯥꯁꯨ ꯇꯥꯔꯝꯃꯤ ꯃꯀꯨ ꯃꯃꯧ ꯑꯅꯤꯅ ꯉꯥꯡꯅꯔꯤꯕ ꯋꯥꯗꯨ꯫ ꯃꯗꯨ ꯇꯥꯕꯗ ꯁꯝꯕꯂꯩ ꯑꯗꯣꯝꯗ ꯌꯦꯡꯂꯒ ꯈꯜꯂꯤ, ꯏꯅꯝꯃ ꯅꯨꯡꯁꯤ ꯍꯣꯏꯒ ꯑꯩꯈꯣꯏꯒꯒꯤ ꯃꯔꯛꯇ ꯍꯧꯔꯤꯕ ꯁꯝꯕꯂꯩꯁꯤꯡꯁꯦ ꯅꯣꯡꯃꯗꯤ ꯃꯨꯕꯤ ꯑꯩꯅ ꯌꯥꯟꯊꯠꯄ ꯁꯣꯏꯔꯣꯏꯀꯣ꯫ ꯍꯅꯨꯕ ꯑꯃ ꯅꯣꯡꯃꯗꯤ ꯑꯩꯅ ꯋꯥꯔꯛꯇꯣꯏꯅ ꯌꯦꯡꯉꯨꯕ꯫ ꯃꯨꯕꯤꯒꯤ ꯃꯅꯝꯃ ꯃꯦꯝꯇꯣꯟꯗꯣ ꯏꯃꯨꯡꯗꯒꯤ ꯊꯣꯛꯂꯛꯂꯒ ꯍꯥꯏꯔꯛꯏ꯫ "ꯃꯨꯕꯤꯌꯥ, ꯑꯗꯨ ꯂꯣꯏꯔꯗꯤ ꯍꯩ ꯆꯥꯁꯤꯁꯦ꯫ ꯏꯅꯝꯃ ꯊꯨꯝ ꯃꯣꯔꯣꯛ ꯄꯨꯊꯣꯔꯛꯀꯦ." "ꯍꯣꯏ ꯏꯅꯝꯃ, ꯆꯥꯁꯤ." "ꯑꯗꯨꯗꯤ ꯊꯪꯅꯕꯒꯤ ꯏꯆꯦ ꯅꯨꯡꯁꯤꯗꯣ ꯍꯩ ꯆꯥꯒꯗ꯭ꯔꯅ ꯑꯃꯨꯛꯇ ꯀꯧꯈꯣꯀꯣ, ꯍꯩ ꯆꯥꯒꯟꯕꯅꯦꯕ ꯏꯆꯦ ꯅꯨꯡꯁꯤꯁꯨ." "ꯍꯣꯏ ꯏꯅꯝꯃ." ꯃꯨꯕꯤ ꯅꯨꯡꯁꯤꯕꯨ ꯀꯧꯔꯛꯏ꯫ "ꯏꯅꯝꯃ, ꯏꯅꯝꯃꯧ, ꯍꯣꯏ ꯏꯅꯝꯃ ꯅꯨꯡꯁꯤꯌꯥ, ꯍꯩ ꯆꯥꯁꯤ ꯂꯥꯛꯑꯣ." ꯅꯨꯡꯁꯤꯁꯨ ꯇꯥꯔꯗꯨꯅ ꯈꯨꯝꯂꯛꯏ꯫ "ꯀꯔꯤ ꯍꯩꯅꯣ ꯃꯨꯕꯤꯌꯥ?" "ꯍꯩꯅꯧ ꯑꯣꯏꯔꯝꯒꯅꯤ ꯏꯅꯝꯃ." "ꯍꯣꯏ ꯂꯥꯛꯑꯒꯦ ꯏꯅꯝꯃꯁꯨ꯫ ꯑꯗꯣ ꯅꯪꯕꯨ ꯆꯝꯄ꯭ꯔꯥ ꯆꯥꯅꯤꯡꯕ꯭ꯔꯣ? ꯆꯥꯅꯤꯡꯉꯗꯤ ꯍꯦꯛꯂꯛꯀꯦ ꯃꯨꯕꯤꯌꯥ." "ꯑꯃꯅꯤꯗ ꯍꯦꯛꯄꯤꯔꯣ ꯏꯅꯝꯃ, ꯃꯍꯥꯎ ꯌꯦꯡꯁꯤ." "ꯍꯣꯏ ꯍꯦꯛꯂꯛꯀꯦ." ꯑꯁꯨꯝꯅ ꯅꯨꯄꯤ ꯑꯍꯨꯝꯗꯨ ꯃꯥꯡꯒꯣꯜ ꯑꯗꯨꯗ ꯐꯛ ꯊꯥꯗꯨꯅ ꯐꯝꯂꯒ ꯍꯩꯅꯧ ꯑꯃꯗꯤ ꯆꯝꯄ꯭ꯔꯥꯗꯨ ꯌꯥꯝ ꯍꯥꯎꯅ ꯆꯥꯃꯤꯟꯅꯔꯤ꯫ ꯑꯗꯨꯝꯅ ꯃꯈꯣꯏꯅ ꯆꯥꯔꯤꯉꯩ ꯏꯃꯨꯡꯗ ꯄꯣꯊꯥꯕ ꯆꯪꯈꯤꯕ ꯈꯣꯏꯗꯣꯡꯗꯨ ꯍꯧꯗꯣꯡꯅ ꯂꯤꯛꯂꯥ ꯀꯥꯟꯕꯒꯨꯝꯅ ꯃꯈꯣꯡꯗꯨ ꯋꯥꯡꯅ ꯂꯥꯎꯅ ꯊꯥꯡꯗꯨꯅ ꯂꯥꯛꯂꯒ ꯅꯨꯄꯤ ꯑꯍꯨꯝꯗꯨꯅ ꯇꯧꯔꯤꯕꯗꯨ ꯌꯥꯝ ꯂꯣꯟꯅ ꯌꯦꯡꯖꯔꯝꯃꯤ, ꯅꯣꯛꯃꯤꯒ ꯇꯧꯔꯗꯨꯅ꯫ "ꯐꯗꯤ ꯐꯖꯩꯀꯣ ꯃꯨꯕꯤ ꯏꯕꯦꯝꯃ ꯅꯪꯁꯦ." ꯑꯁꯨꯝꯅ ꯉꯥꯏꯍꯥꯛ ꯌꯦꯡꯂꯝꯂꯕ ꯃꯇꯨꯡ ꯈꯣꯏꯗꯣꯡ ꯏꯃꯨꯡꯗ ꯆꯪꯗꯨꯅ ꯃꯐꯤ ꯅꯥꯟꯅ ꯁꯦꯠꯂꯗꯨꯅ ꯊꯣꯛꯈꯤꯔꯝꯃꯤ꯫ ꯅꯨꯡꯁꯤ ꯃꯀꯨꯕꯣꯛꯅ ꯊꯣꯛꯈꯤꯕꯗꯨ ꯃꯦꯝꯇꯣꯟ ꯍꯣꯏꯒꯤ ꯃꯥꯡꯒꯣꯜꯗꯒꯤ ꯎꯔꯗꯨꯅ ꯍꯥꯏꯔꯛꯏ꯫ "ꯃꯁꯤꯒꯤ ꯍꯅꯨꯕꯁꯦ ꯅꯨꯡꯁꯤꯐꯥꯎ ꯃꯩ ꯈꯪꯗ꯭ꯔꯤꯉꯩꯗꯤ ꯀꯥꯟ ꯁꯥꯗꯅ ꯀꯩꯅꯣꯝ ꯏꯇꯧ ꯇꯧꯋꯦꯕ." ꯃꯦꯝꯇꯣꯟꯅ "ꯀꯔꯤ ꯇꯧꯔꯤꯅꯣ ꯏꯆꯦ ꯈꯨꯔꯥꯅ?" "ꯃꯦꯝꯇꯣꯟ, ꯅꯣꯏꯁꯨ ꯇꯥꯔꯝꯒꯅꯤ ꯏꯆꯦꯒ ꯕꯥꯖꯤꯒꯅ ꯉꯥꯡꯅꯕꯗꯣ꯫ ꯃꯁꯤꯒꯤ ꯍꯅꯨꯕꯁꯦ ꯃꯥ ꯃꯆꯥ ꯋꯥꯜꯍꯣꯏꯗꯧꯅ ꯃꯈ꯭ꯋꯥꯡ ꯀꯣꯟꯗꯅ ꯆꯩꯁꯨ ꯄꯥꯏꯔꯒ ꯆꯠꯄꯁꯨ ꯅꯠꯇ꯭ꯔꯤ꯫ ꯃꯆꯥꯁꯦ ꯍꯅꯨꯔꯦ ꯁꯤꯗꯅꯤ ꯃꯥꯅ ꯍꯥꯏꯖꯔꯤꯕ꯫ ꯍꯅꯨꯕꯁꯤꯅ ꯆꯥꯕ ꯆꯥꯛꯇꯤ ꯃꯆꯥꯅꯨꯄꯥ ꯅꯍꯥꯗꯣ ꯑꯗꯨꯗꯒꯤ ꯁꯔꯨꯛ 2 ꯍꯦꯜꯂꯤꯅꯤ ꯆꯥꯔꯤꯕ꯫ ꯉꯁꯥꯏꯗꯣ ꯃꯆꯥꯅꯨꯄꯥꯒ ꯎ ꯃꯁꯥ ꯊꯥꯕꯒꯤ ꯉꯥꯡꯅꯩꯌꯦ꯫ ꯃꯆꯥꯅꯨꯄꯥꯅ ꯁꯪꯗꯦ ꯍꯥꯏꯕ꯭ꯔꯥ ꯈꯪꯗꯦ, ꯕꯥꯖꯤꯅ ꯕ꯭ꯔꯞ ꯀꯥꯔꯒ ꯌꯣꯡ ꯃꯆꯥꯗꯧꯅ ꯎ ꯃꯁꯥ ꯊꯥꯈꯤꯕꯗꯣ ꯑꯁ ꯉꯥꯏꯍꯥꯛꯇꯪꯗꯨꯗ ꯀꯌꯥꯗꯤ ꯊꯨꯈ꯭ꯔꯦ." ꯅꯨꯡꯁꯤ ꯃꯥꯒꯤ ꯋꯥꯗꯨꯗ ꯃꯨꯕꯤ ꯃꯅꯝ ꯃꯆꯟ ꯑꯅꯤꯗꯨ ꯅꯣꯛꯏ꯫ ꯃꯨꯕꯤꯅ "ꯑꯩꯅ ꯈꯜꯂꯦꯕ ꯏꯅꯝꯃ, ꯅꯣꯏꯒꯤ ꯏꯪꯈꯣꯜꯁꯦ ꯄꯨꯡꯀꯣꯛ ꯀꯣꯛꯂꯒ ꯂꯩꯔꯝꯃꯦꯅ꯫ ꯀꯣꯛꯑꯕꯅꯤ ꯃꯨꯕꯤ." ꯅꯣꯡꯃ ꯅꯨꯃꯤꯠ ꯑꯃꯗꯅꯤ ꯈꯣꯏꯗꯣꯡꯅ ꯃꯥꯡꯒꯣꯜꯗ ꯐꯝꯂꯤꯉꯩ ꯂꯩꯀꯥꯏꯒꯤ ꯃꯇꯥꯎ ꯑꯅꯤꯈꯛ ꯂꯥꯛꯂꯝꯃꯤ꯫ "ꯏꯇꯥꯎ, ꯏꯊꯥ ꯊꯥꯖꯗꯅ ꯀꯥꯈꯠꯂꯣ, ꯐꯝꯁꯤ ꯃꯥꯡꯒꯣꯜꯗ." ꯆꯥꯎꯕ ꯑꯃꯗꯤ ꯊꯣꯏꯕ ꯃꯥꯡꯒꯣꯜꯗ ꯀꯥꯈꯠꯇꯨꯅ ꯐꯝꯃꯤ ꯈꯣꯏꯗꯣꯡꯅ꯫ "ꯏꯇꯥꯎ, ꯀꯔꯤ ꯂꯩꯔꯒꯦ? ꯅꯇꯥꯎꯒꯤ ꯁꯪꯒꯥꯏꯗ ꯂꯦꯡꯕꯤꯔꯛꯄꯕꯨ?" ꯆꯥꯎꯕꯅ "ꯏꯇꯥꯎ, ꯍꯥꯏꯕꯗꯤ ꯌꯥꯝꯅ ꯏꯀꯥꯏꯕ ꯋꯥꯅꯤꯗ ꯑꯩꯅ ꯍꯥꯏꯗꯧꯔꯤ ꯋꯥꯁꯦ." "ꯏꯇꯥꯎ ꯍꯦꯛ ꯇꯥꯏ, ꯀꯔꯤꯅꯣ ꯅꯇꯥꯎꯗꯨꯕꯨ ꯏꯀꯥꯏꯔꯣ?" ꯊꯣꯏꯕꯅ "ꯏꯇꯥꯎ ꯀꯣꯛ ꯍꯥꯏꯈ꯭ꯔꯣꯗꯅ." "ꯏꯇꯥꯎ ꯃꯕꯨꯛ ꯐꯕ ꯈꯣꯏꯗꯣꯡꯗ, ꯑꯗꯨꯅ ꯐꯔꯗ꯭ꯔ ꯏꯇꯥꯎ? ꯏꯇꯥꯎ ꯁꯨꯝꯗꯧꯕꯅꯤ, ꯑꯩꯒꯤ ꯏꯆꯥꯅꯨꯄꯥ ꯇꯣꯅꯥꯟꯕ ꯑꯃ ꯂꯩꯕꯗꯣ ꯉꯔꯥꯡ ꯅꯨꯄꯤ ꯆꯦꯜꯂꯦ ꯍꯥꯏꯗꯅ
nupi puduna lai. Ngasai ayo haidokpa chalubada. Moigi halsingna sauraduna hayeng luhongsi hairak. Adugi sial amata leitabagi hangba lakpanida. Sialgra leibra haiduna itawda. Yera adugibu lei kaini itaw. Ado aigi isaga imogadadi kanganba yadeko wapamase. Oi itaw kanganloige. Nungsi madi thongmarumda lumduna makuboka ahal anidugana sanaribu waridu lona taramni. Masi hanubase kaya tamma patribu yengni. Imungi ngasi tumse lainam silite haibadadi sil mana amta puthorate. Aduga migi masagi masalu hongnaba sil pugi haibadadi isaimu khangalaganu ka hairadana. Khamladana adubudi hanubunang horendi ngari thaktabi sauri thongdaga pizage. Asi haiduna nungsi magi kada sangkirami. Khoidong lona baksidagi silak thuklaga chawda piraklamni. Itaw yam nungaire itaw na mateng pangbidana aigi isanpa luhongbu phangdore. Hoi hoi itaw adudi khara thuna sakro itaw. Aigise itaw anibu tanbadi nateko. Isanupa samu halaktringida chalawuna bahaibani. Ma laklabadi tuka tuki muktidana nganglakani tawuni itaw. Hoi hoi itaw chalawrage dudi. Asi hairaduna thuglakle chawba amadi thoiba. Makoina thuglakpada laina thengnaro haiduna insilabagum. Gong hek thengnai thongal masinaduna samuga. Samu mapagi marup ani thuglakpaduda hanglai. Kura anibu ikoida laamiro. Chawbuna. Hoi laamini ni samu. Nangdi kadai saluribano. Aibudi thabak subugi kusuman laurubani. Adu kura anidi kaidobu laamino koida. Thoiba yarakta ngangladuna. Itaw kuidong haibu chokridako. Chawba madi mina haidoktana fana hairabasu arun athup mabukta wa thamba haitamida oibana latla tawduna kumnai. Noi bazidagi sial hangula amani sam. Samu masu khangdoklagi matagum mathau leitabagum hanglai. Pibu pirakprana sialbu kura. Thoibadi haidokano haiduna ingit kana tawri adugu sawbanadi karisu khanglamde. Asyang basum madu adum iting tingkai haidoraklamni. Pirai sam. Thaza kidridu kuraide. Pirai haibni samu nang. Ado thaza de haibni kura nang. Thaza dadi yengudu. Asi haiduna khoidongna pirakpa silsing adu utlaklamni. Chawbuna. Samu silsingdu ubada hairei. Oh, imungi ngari ngatai arai leita leiramdaidna sil leite adum puthoroktraga. Kuradana sil pirakliba. Pai khangniba ngasidi ikoi basido. Samu napaga khatnaga. Kurana leimandabadagi haimanbagi pirakpani. Hoi hoi kura aisu khangida. Nasasu changlagi kura hoisu chatpiru. Hoi hoi sam. Itaw thoiba chalasilaw hoi. Hoi itaw. Samu yumlomda changlai. Thoiba lambi satna satna hairei. Itaw karigi samuda sil piri haidokri. Hojikta itaw kudong haidokano idana dokkan hairaklaga itaw nang sidibako. Itaw aidi kanana khangnege. Mana thaza mandabududa silbi puthokpanidana. Samu sanglakho ubada khoidongna khalli. Amuk thengnaramdanako lambi lamkhangda. Samu mapa ubada hairei. Baje aikogi ngari na tai leitabagi lainama sil khra puthokpiro haibadadi leitena puthorakte. Aduga khura sawbagi masanupa lumobagina silga piriba. Ai adudi aigi sil natene. Mana thamjinbiu oidana thambani. Adu lawba lakpani gasi. Soidre he. Nate aina idi bazina thamjiliba silsing adubu kanana pinabanu sinida. Ai samu aina kadaida sil thamjilage ha chalu sat. Na thau tawsu sat. Hoida dubudi hayeng khangnarakanida hanubunang. Asi hairamlaga imungda sangkirami samu. Is manaibu hanuba kai. Ngasidi wakal nuwaite. Aduna sawbigi munakta sattaba yadre. Somdana sawbi matha sana phamli magi potpham aduda. Puhatnaga pot sitabani. Kadaidagi silnano hausik aina migi sindoi hundoribasibo mathau tapna sadabi daide. Tanzaduda masana na khoidongdo put phausilei. Sawbi karigi sintanu puribudubo. Sawbi khoidong ubada awaba makoklabagum nukladuna. Ta khoidong nasana sinta ubabu karigi uruniyege silgi midana sya. Yera adugibu nabung lerisidi. Kayam yama silne nangidubu. Sese sina konaradriye. Asi haiduna sil khra piraklami sawbida chawbi sil singdu lawsilaga. Sina yaranida ta khoidong gilaman sya karam matamda singma ngamgadoribanu khangdreda.
ꯀꯔꯤꯒꯤ ꯂꯃꯟꯅꯣꯅꯦ ꯆꯥꯎꯕꯤ ꯅꯕꯨꯡꯒꯤꯗꯤ ꯅꯪꯅ ꯈꯪꯅ ꯇꯧꯔꯧꯗꯅ ꯑꯗꯨꯕꯨꯗꯤ ꯇꯥ ꯈꯣꯏꯗꯣꯡ ꯎꯕꯗ ꯉꯁꯥꯏꯅ ꯈꯪꯈ꯭ꯔꯕꯅꯤ ꯑꯩꯁꯨ ꯋꯥ ꯑꯃꯗꯤ ꯁꯣꯏꯗꯅ ꯍꯥꯏꯔꯛꯂꯅꯤ ꯍꯥꯏꯕꯁꯦ ꯑꯗꯨ ꯆꯥꯎꯕꯤ ꯃꯤꯗꯣ ꯃꯁꯛꯇꯤ ꯈꯔ ꯐꯖꯍꯟꯁꯤꯀꯣ ꯍꯣꯏꯗ ꯇꯥ ꯈꯣꯏꯗꯣꯡ ꯅꯆꯜꯅ ꯈꯪꯅ ꯑꯗꯨꯝ ꯁꯤꯟꯖꯔꯛꯀꯦ ꯏꯕꯨꯡꯒꯤꯕꯨ ꯑꯊꯤꯕꯤ ꯌꯥꯕ꯭ꯔꯅꯦ ꯃꯁꯛ ꯃꯇꯧ ꯐꯖꯕꯤ ꯇꯒꯠ ꯇꯦꯛꯄꯤ ꯑꯃ ꯁꯦꯝꯗꯣꯛꯁꯤꯉꯥꯏꯗꯅ ꯆꯥꯎꯕꯤ ꯅꯪꯒꯤ ꯋꯥꯁꯤ ꯐꯅꯃꯛ ꯌꯥꯝ ꯅꯨꯡꯉꯥꯏꯔꯤ ꯌꯩꯗꯤ ꯑꯗꯨꯅ ꯁꯦꯜꯁꯦ ꯈꯔ ꯈꯖꯤꯛꯀ ꯄꯥꯏꯁꯤꯜꯂꯨ ꯌꯥꯔꯅꯤꯗ ꯇꯥ ꯈꯣꯏꯗꯣꯡ ꯑꯁꯤ ꯍꯥꯏꯗꯨꯅ ꯆꯥꯎꯕꯤ ꯁꯦꯜꯁꯤꯡ ꯑꯗꯨ ꯑꯃꯨꯛꯁꯨ ꯂꯧꯁꯤꯜꯂꯤ ꯑꯗꯨꯗꯤ ꯆꯥꯎꯕꯤ ꯍꯌꯦꯡ ꯅꯨꯃꯤꯗꯥꯡ ꯑꯩ ꯂꯥꯛꯂꯒꯦꯀꯣ ꯅꯣꯏꯗ ꯍꯣꯏ ꯇꯥ ꯈꯣꯏꯗꯣꯡ ꯁꯥꯃꯨ ꯊꯕꯛ ꯍꯜꯂꯛꯄꯒ ꯆꯥꯛꯈꯨꯝꯗ ꯆꯪꯉꯛꯇꯨꯅ ꯃꯥꯒꯤ ꯅꯨꯄꯤꯅ ꯆꯥꯛ ꯊꯣꯡꯂꯤꯕꯗꯨꯗ ꯍꯪꯂꯛꯏ ꯅꯨꯄꯤ ꯀꯔꯤ ꯏꯟꯁꯥꯡ ꯅꯨꯡꯁꯤ ꯁꯧꯔꯥꯡꯅꯗꯨꯅ ꯈꯨꯝꯂꯛꯏ ꯉꯥꯔꯤ ꯃꯣꯔꯣꯛ ꯊꯨꯝ ꯊꯥꯛꯇꯕ ꯁꯧꯒ꯭ꯔꯤ ꯊꯣꯡꯕ ꯑꯃꯒ ꯉꯥꯔꯤ ꯌꯥꯎꯗꯕ ꯃꯣꯔꯣꯛ ꯃꯦꯠꯄ ꯑꯃꯒꯅꯤ ꯑꯁꯤꯅꯗꯤ ꯆꯥꯛ ꯆꯥꯕ ꯌꯥꯔꯣꯏ ꯍꯥꯏꯗꯅ ꯕꯦꯂꯟꯗ꯭ꯔꯤ ꯑꯃꯁꯨ ꯉꯥꯟꯁꯤꯜꯂꯤ ꯁꯛꯃꯥꯏꯗ ꯊꯕꯛꯀ ꯋꯥꯅ ꯁꯨꯔꯒ ꯑꯗꯨ ꯆꯥꯔꯗꯤ ꯏꯁꯥꯁꯤ ꯇꯦꯛꯈꯠꯂꯅꯤ ꯌꯥꯝꯅ ꯅꯨꯄꯥ ꯂꯥꯡꯅꯨꯗ ꯅꯪꯕꯨ ꯑꯩꯅ ꯊꯣꯡꯂꯤꯁꯦ ꯕꯥꯖꯤꯒꯤꯅꯤ ꯑꯩꯈꯣꯏꯅꯤꯒꯤꯗꯤ ꯉꯥꯔꯤ ꯍꯥꯞꯄꯤ ꯃꯁꯤꯒꯤ ꯍꯅꯨꯕꯁꯦ ꯈꯔꯁꯨ ꯈꯪꯍꯟꯒꯦ ꯍꯥꯏꯗꯨꯅ ꯇꯧꯔꯤꯕꯅꯤ ꯑꯩꯅ ꯍꯣꯏꯅꯦ ꯕꯥꯖꯤꯒꯤ ꯃꯊꯟꯗꯒꯤ ꯑꯣꯏꯔꯗꯤ ꯌꯥꯏꯅꯦ ꯅꯠꯇꯦꯗ ꯅꯨꯄꯥ ꯑꯩꯅ ꯍꯥꯏꯅꯤꯡꯂꯤꯗꯤ ꯃꯥꯒꯤ ꯎꯄꯨ ꯄꯥꯛꯁꯤꯗ ꯃꯥꯅ ꯄꯥꯝꯃꯨꯅ ꯊꯝꯖꯤꯜꯂꯤꯕ ꯁꯦꯜꯁꯤꯡ ꯑꯁꯤꯕꯨ ꯀꯅꯥꯒꯤꯅꯣ ꯍꯥꯏꯕꯅꯤꯗ ꯏꯃꯨꯡꯒꯤ ꯑꯔꯩ ꯂꯩꯇꯗ ꯄꯨꯊꯣꯔꯛꯀꯗ꯭ꯔꯥ ꯈꯟꯕꯅꯤ ꯑꯗꯨꯁꯨ ꯄꯨꯊꯣꯔꯛꯇꯦ ꯅꯠꯇꯦ ꯑꯩꯈꯣꯏ ꯕꯥꯖꯤꯁꯤꯕꯨ ꯑꯍꯜꯁꯨ ꯄꯥꯛꯅ ꯑꯣꯏꯗ꯭ꯔꯤ ꯅꯨꯄꯥ ꯑꯗꯨꯅ ꯅꯨꯄꯤ ꯑꯇꯣꯞꯄꯒ ꯀꯣꯏꯔꯒ ꯁꯦꯜꯒ ꯊꯥꯗꯔꯤ ꯆꯠꯂꯕ ꯅꯨꯡꯁꯤ ꯇꯥꯕꯗꯤ ꯌꯥꯝ ꯏꯀꯥꯏꯕ ꯋꯥꯅꯤꯗ ꯃꯗꯨ ꯕꯥꯖꯤꯗꯤ ꯏꯀꯥꯏꯔꯝꯃꯣꯏ ꯑꯩꯗꯤ ꯇꯥꯕ ꯉꯝꯗ꯭ꯔꯦꯍꯦ ꯃꯗꯨꯅ ꯍꯪꯂꯛꯀꯅꯨ ꯑꯩꯉꯣꯟꯗ ꯃꯗꯨꯒꯤ ꯋꯥꯗꯨꯃꯗꯤ ꯑꯩ ꯏꯔꯨ ꯂꯨꯔꯨꯈꯤꯒꯦ ꯆꯥꯛ ꯂꯣꯏꯁꯤꯟꯅꯕ ꯇꯧꯔꯣ ꯍꯣꯏ ꯑꯗꯣ ꯕꯥꯖꯤꯗꯤ ꯃꯈꯣꯟ ꯃꯋꯥ ꯇꯥꯗꯦ ꯂꯩꯇ꯭ꯔꯣ ꯃꯥꯕꯨ ꯂꯩꯇꯦ ꯌꯥꯆꯪꯂꯛꯄꯗ ꯃꯐꯤ ꯌꯥꯝ ꯅꯥꯟꯅ ꯁꯦꯠꯂꯒ ꯆꯠꯈꯤꯕꯅꯤ ꯍꯟꯖꯤꯜꯂꯛꯇ꯭ꯔꯤ ꯅꯨꯄꯤꯒ ꯁꯦꯠꯂꯛꯄ꯭ꯔꯥ ꯈꯪꯄꯣꯟꯇꯦꯀꯣ ꯅꯄꯥꯗꯣ ꯑꯗꯨꯅ ꯅꯨꯄꯥ ꯅꯪꯅꯦ ꯈꯔ ꯅꯥꯟꯅ ꯂꯩꯖꯧꯀꯣ ꯃꯄꯥ ꯁꯥꯗꯣꯏꯅꯤꯅ ꯏꯃꯥ ꯏꯕꯦꯝꯃ ꯑꯩꯒꯤ ꯅꯨꯄꯤ ꯅꯨꯡꯁꯤꯒꯤ ꯆꯤꯟꯁꯤꯗꯤ ꯀꯅꯥꯒꯕꯨ ꯂꯝꯕꯥ ꯄꯥꯕ ꯉꯝꯗꯣꯏꯅꯣ ꯑꯩꯒꯤ ꯅꯨꯄꯤꯅ ꯑꯗꯨꯝ ꯍꯦꯟꯅꯤꯗ ꯑꯁꯤ ꯍꯥꯏꯔꯝꯂꯒ ꯊꯣꯛꯈ꯭ꯔꯦ ꯁꯥꯃꯨ ꯇꯥꯟꯖꯥꯗꯨꯗ ꯆꯥꯛꯈꯨꯝꯗ ꯇꯥꯡꯅ ꯊꯥꯜꯂꯤꯕ ꯄꯨꯗꯣꯟ ꯑꯗꯨ ꯊꯥꯎ ꯂꯣꯏꯈꯤꯗꯨꯅ ꯃꯝꯂꯤ ꯇꯧꯔꯛꯂꯦ ꯑꯣ ꯅꯪ ꯑꯃꯨꯛ ꯇꯧꯔꯕ ꯅꯆꯤꯟꯖꯥꯛ ꯌꯥꯎꯗ꯭ꯔꯕꯅꯤꯅ ꯍꯥ ꯀꯗꯥꯏ ꯆꯠꯈ꯭ꯔꯦ ꯄꯨꯗꯣꯟ ꯑꯃꯗꯨꯅ ꯑꯣ ꯁꯤꯗ ꯂꯩ ꯁꯤꯗꯤ ꯊꯥꯎ ꯈꯔ ꯌꯥꯎꯔꯤ ꯃꯥꯜꯂꯦ ꯁꯤ ꯑꯣꯏꯅ ꯊꯥꯜꯂꯒꯦ ꯊꯥꯎ ꯌꯥꯎꯗꯕ ꯅꯪꯗꯤ ꯑꯁ꯭ꯋꯥꯏ ꯂꯩꯔꯨꯁꯣ ꯋꯥꯈꯜ ꯇꯥꯅ ꯃꯁꯤꯗꯤ ꯑꯁꯤ ꯍꯥꯏꯗꯨꯅ ꯂꯥꯛꯇ ꯂꯪꯊꯣꯔꯛꯏ ꯊꯥꯎ ꯌꯥꯎꯗꯕ ꯄꯨꯗꯣꯟꯗꯣ ꯍꯟꯅ ꯇꯨꯅ ꯌꯦꯡꯗꯕꯤꯗ ꯇꯁ ꯁꯤꯅꯦ ꯐꯔꯦꯗꯅ ꯈꯣꯏꯗꯣꯡ ꯃꯥꯅ ꯊꯣꯡꯍꯦꯛ ꯀꯥꯟꯁꯤꯜꯂꯛꯄꯒ ꯃꯥꯒꯤ ꯃꯈꯣꯡ ꯃꯌꯥꯗ ꯊꯥꯡꯃꯩ ꯄꯨꯗꯣꯟ ꯑꯗꯨꯅ ꯒ꯭ꯔꯣꯡ ꯆꯦꯟꯗꯨꯅ ꯂꯩꯕꯗꯨꯗ ꯍꯥꯏꯔꯛꯏ ꯀꯅꯥꯅꯣꯅꯦ ꯊꯥꯡꯃꯩ ꯄꯨꯗꯣꯟ ꯑꯁꯤꯕꯨ ꯂꯪꯊꯣꯔꯛꯏꯁꯤꯕꯣ ꯆꯥꯛꯈꯨꯝꯗꯒꯤ ꯈꯨꯝꯂꯛꯏ ꯅꯨꯡꯁꯤꯅ ꯕꯥꯖꯤꯌꯥ ꯅꯃꯧꯅ ꯏꯆꯝ ꯆꯝꯅ ꯂꯪꯊꯣꯛꯈꯤꯕꯅꯤ ꯀꯩꯗꯧꯔꯒꯦ ꯕꯥꯖꯤꯗ ꯄꯥꯜꯂꯕ꯭ꯔꯣ ꯏꯍꯦ ꯑꯩꯒꯤ ꯈꯨꯠ ꯑꯁꯤꯅ ꯇꯥꯟ ꯆꯥꯗꯅ ꯆꯨꯝꯈ꯭ꯔꯦꯗꯀꯣ ꯉꯁꯤꯗꯤ ꯈꯣꯏꯗꯣꯡ ꯊꯥꯡꯃꯩ ꯄꯨꯗꯣꯟ ꯑꯗꯨ ꯂꯩꯔꯪ ꯑꯗꯨꯗ ꯊꯥꯡꯒꯠꯇꯨꯅ ꯊꯝꯈ꯭ꯔꯒ ꯆꯥꯛ ꯂꯣꯏꯔꯕ꯭ꯔꯃꯣ ꯂꯣꯏꯔꯕꯗꯤ ꯆꯥꯔꯁꯤꯗꯅ ꯍꯣꯏ ꯕꯥꯖꯤ ꯂꯣꯏꯗꯧꯔꯦ ꯊꯤꯔꯛꯂꯒꯦ ꯂꯣꯏꯕꯒ ꯊꯥꯡꯃꯩ ꯄꯨꯗꯣꯟꯒꯁꯤ ꯃꯐꯝ ꯆꯥꯅ ꯊꯝꯃꯨꯅꯦ ꯅꯣꯏꯕꯣ ꯕꯥꯖꯤꯌꯥ ꯊꯥꯎꯒ ꯌꯥꯎꯗꯕꯗꯨꯗ ꯃꯈꯣꯏꯁꯨ ꯄꯪꯆꯦꯟ ꯆꯦꯜꯂꯤꯕ ꯖꯥꯠꯅꯤ ꯈꯣꯏꯗꯣꯡ ꯇꯨꯃꯤꯟ ꯃꯥꯒꯤ ꯀꯥꯗ ꯆꯪꯈꯤꯔꯝꯃꯤ ꯅꯨꯡꯁꯤ ꯃꯉꯛ ꯏꯟꯗꯨꯅ ꯇꯧꯖ ꯁꯥꯔꯤꯁꯤꯡꯁꯤ ꯄꯦꯜꯂꯕꯅꯤꯗ ꯑꯩꯗꯤ ꯈꯣꯏꯗꯣꯡ ꯃꯥꯗꯤ ꯃꯣꯟꯗꯥ ꯅꯨꯡꯉꯥꯏꯅ ꯐꯃꯨꯡꯗ ꯂꯣꯡꯅ ꯍꯤꯞꯂꯒ ꯃꯣꯟꯗ꯭ꯔꯪ ꯇꯧꯔꯤ ꯍꯌꯦꯡꯗꯤ ꯈꯣꯏꯗꯣꯡ ꯑꯩꯒꯤ ꯑꯄꯥꯝꯕ ꯐꯪꯂꯅꯤ ꯈꯟꯕꯗ ꯑꯩꯗꯤ ꯅꯨꯡꯉꯥꯏꯕꯅ ꯂꯣꯏꯔꯦꯗ ꯆꯥꯎꯕꯤꯗꯣ ꯃꯁꯛ ꯈꯔ ꯐꯖꯕ ꯑꯃ ꯁꯤꯜꯂꯛꯂꯗꯤ ꯐꯅꯤꯗ ꯑꯗꯣ ꯑꯩꯅ ꯏꯆꯥ ꯏꯃꯨ ꯈꯪꯍꯟꯗꯅ ꯇꯧꯔꯤꯕ ꯑꯔꯣꯟꯕꯁꯦ ꯃꯈꯣꯏꯅ ꯈꯪꯂꯛꯂꯕꯗꯤ ꯋꯥꯗꯤ ꯊꯣꯛꯀꯅꯤꯁꯦ ꯑꯗꯨꯕꯨꯗꯤ ꯂꯩꯀꯥꯏꯒꯤ ꯃꯇꯦꯡ ꯈꯔ ꯄꯥꯡꯁꯤꯟꯅꯔꯒ ꯈꯪꯗꯅꯕ ꯍꯣꯠꯅꯕ ꯇꯥꯕꯅꯤ ꯏꯃꯨꯡꯒꯤ ꯑꯋꯥꯠ ꯑꯄꯥꯗꯤ ꯁꯥꯃꯨꯅ ꯌꯦꯡꯁꯤꯟꯖꯅꯤꯗ ꯁꯥꯃꯨ ꯆꯥꯛꯁꯪꯗꯒꯤ ꯃꯄꯥꯕꯨ ꯀꯧꯔꯛꯏ ꯕꯥꯖꯤ ꯆꯥꯛ ꯆꯥꯔꯁꯤ ꯕꯥꯖꯤ ꯈꯣꯏꯗꯣꯡ ꯇꯥꯗꯦ ꯃꯥꯒꯤ ꯃꯣꯟꯗ꯭ꯔꯪ ꯑꯗꯨ ꯑꯗꯨꯝ ꯇꯧꯔꯤ ꯃꯆꯤꯟꯗ ꯃꯨꯔꯨꯝ ꯁꯣꯜꯂꯗꯨꯅ ꯀꯔꯤꯒꯤꯅꯣ ꯈꯪꯗꯦꯅꯦ ꯈꯣꯏꯗꯣꯡꯉꯩꯁꯨ ꯃꯧ ꯅꯍꯥꯗꯤ ꯀꯌꯥ ꯄꯥꯝꯗꯦ ꯂꯩꯁꯥꯕꯤꯗꯤ ꯑꯁꯨꯛ ꯌꯥꯝꯅ ꯄꯥꯝꯂꯤꯕꯁꯤꯕꯨ ꯑꯩꯕꯨ ꯃꯧ ꯅꯍꯥꯒꯗꯤ ꯍꯟꯅ ꯐꯥꯎꯕ ꯌꯦꯡꯅꯤꯡꯗꯦꯗ ꯂꯩꯁꯥꯕꯤꯗꯤ ꯃꯁꯛ ꯊꯤꯔꯁꯨ ꯑꯩꯒꯤ ꯃꯥꯡꯗꯕꯨ ꯁꯝꯃꯒ ꯆꯠꯈ꯭ꯔꯕ ꯃꯤꯠꯌꯦꯡꯁꯤꯅ ꯍꯦꯛꯇ ꯇꯥꯟꯅꯔꯨꯏ ꯀꯔꯤꯅꯣ ꯑꯩꯈꯣꯏ ꯕꯥꯖꯤꯁꯤꯕꯨ ꯁꯤꯈ꯭ꯔꯖꯥꯠ ꯀꯧꯕ ꯁꯨꯛꯇꯥ ꯇꯥꯗ꯭ꯔꯤꯕꯁꯤꯕꯨ ꯉꯁꯥꯏꯗꯒꯤ ꯑꯩꯅ ꯍꯟꯖꯤꯟ ꯀꯧꯔꯤꯁꯦ ꯃꯅꯥ ꯄꯪꯕ ꯃꯤ ꯐꯥꯎꯕ ꯇꯥꯔꯅꯤ ꯍꯥꯏꯕꯅꯤꯗ ꯅꯨꯡꯁꯤꯅ ꯅꯨꯄꯥ ꯕꯥꯖꯤꯒꯤ ꯀꯥꯗ ꯆꯪꯂꯒ ꯀꯧꯕꯤꯔꯣ ꯀꯨꯏꯗ꯭ꯔꯤ ꯆꯥꯛ ꯂꯣꯏꯁꯤꯜꯂꯣ ꯆꯥꯔꯁꯤꯅ ꯍꯥꯏꯔꯝꯕꯅꯤ ꯍꯣꯏ ꯕꯥꯖꯤ ꯃꯄꯥꯒꯤ ꯀꯥꯒꯤ ꯊꯣꯡꯖꯤꯜ ꯌꯧꯕꯒ ꯃꯄꯥꯅ ꯃꯨꯔꯨꯝ ꯁꯣꯟꯗꯨꯅ ꯅꯣꯛꯃꯤ ꯇꯧꯔꯤꯕꯗꯨ ꯎꯕꯗ ꯈꯪꯀꯧ ꯀꯧꯔꯛꯏ
Bazia, Bazi, O Bazi Khoidong. Khoidong khang prek khang. Hai karino samo. Nang naigi ming ka kauridi. O sak sar sebani. Bazi gi ming kaubana ti. Hanu thangda nokmi murung ko tarun yengning je bai. Ai star razalani. Ai na ngang le basing du. O Bazi sak sar sebani. Ha ho lagi la. Kari bu khali no khang de woi. Mubi mata singa loinana toro hegi sangoi duda seng kabok sanari. Toro na hanglai. Ita mubi thangnabagi hanubudu kamai tawrige. Mubi hainadana kumlei. Ita hanadi moi hingkol ge koibado yam sungamani. Hausikti pungkok kopladana sumangda phamnaga laikre. Khoidong haiba hanubudu. Langlena. Ita nang seksiluko haibidi haini. Nongmadi khudongthiba nang sani ita nang. Aduna khudongthiba nang jingei seksinjo. Aduni ita aiso adu khandana seksilini. Janbi noklaga hairi. Ita langlen nang na haidubu aikhoidi. Ita aikhoidi yumlona dedana magi khoidong haiba hanubuduga. Ita mubidi yum thangnabanina hene seksinaba haibanida. Tamphana. Ita masi yanubasya. Mana aikoi senabagum aikhoinasu mahamuk senaraga laikai miya mangda khongoina siro. Yaini ta tampha nangi waduso. Ningolna. Tamaya nahandi aina karino khangdabam uine. Laisabi singadu ngakna hanglai amatu oina. Ita kari urino but uriro. Ningolna nate deita. Ekoiga yum thangnaba nupa laikidaba saubi kobi mauna ma laiye. Mado masasu yahodi magi mayumdagi khoidong manba ma nahan ukiba ina. Ini saubi nattaba nupi amaga makhulsu hairap taki. Aidi but urabu ningdana pi sarambadagi kidana adum chensili mungda. Mubina nui mangai helaga yingthu yadroita atuk chingnaradudi. Kadaidagi nudeita ikoi madi managa pange ha tawringai nane makhoi di senkidoiba. Tamphana butti oramuita hausiki matam sidi buttagi mini hena sathi matamni. Aisu nongmu ukini yasanglakpagi mamsup tarukpa kanaduda. Khoidongna ikoi thonga lalaga tumin chatkibado. Langlena adudi nungu sinaraga phanaba tawsi. But oirabasu mibu oirabasu. Aduga aikoi wakhal yangnaba tahingsi. Imai pana sathokringai matamda yumni thatta laiba kizari. Khoidong lairamladi khanbada. Magi lapta yengma khu yengam laibani. Dutada uragane lay haiba aigi mitsida. Ngarangsu numidang saktoklaga maningda kon phenglingaida. Tungda hawdongna sakibado khoidong orubi ningdana pakhatuni mun sensi lainemi. Langlen yuwaduda mata singadu wawanui torona. Adudi ita mayam hayengsia ita ningol hoida nganta achatlaga leiraka kaino makhangdoklasi yabro. Laisabi singdu amatu oina kumlei. Hoi yai ita toro. Sengka buksana baloiraduna mayum da hanare. Mathang mayumda sangnakiduna mubi mathanta sanglei. Mana sanglakpada khoidongdu makhoigi sumang matonda leptun leirami. Khoidong ubada mubi yam tanna suani. Masi yanubasya leirami ni taurisi. Haidi tan krewai. Hoi namadubu leiki salane. Tasawdusu halaklagi haidemi nang pai tawduna chatlaga leiba. Khoidong mubi ubada kaurei. Mubiya kadai sa tuinune nangbo kari sa lurino. Mubi tan nakumlei. Sengka buksana rubani kura. Hawbani ni sengka bukse. Hoi hawbani kura. Aduna inamada sengka buk ngaholaga sawo. Hoi maung na hubu sengka bukpudi laisabi na hongnabani hena hawi daidi. Kay haibani kura? Ha? Kaysu haidida hawbani haibani. O adudi sange kura. Asi hairamlaga mubi kana sensil mayum lomda. Memton masana sensilakpaduda hanglei. Kanana tanaraki mubiya adu kana sensilei dubo. Inama kanamtana tanarakti khoidong kidana silakpani. Khangdreda laisabi nuina kiba kura khoidong sidi karida hairuni aikhoidadi karisu tawde. Inama hayeng khangani dubudi. Hayeng kari kumhai leige haisibu mubiya. Inama hayeng sia ita ningol hoida kumhai nungaibum leige. Laisabi khakti oiba kumhai ni. Maunuisu yengningadi yengma lakpa yani. Namidang yasanglakpa matam aduda. Mai yengzaru aidi yengjaningde nogi kumhai gato. Khoidong manamasan anina ngangnaribadu karino khanda manakong thangatuna tanaba hotnai adubu tabadi phangdre kitang lapkiba oibana. Nungsi sanabun paidun thoraklaga hairei makuda. Mazia hayengi singchara leite kamai tawsi hairino. Nasanupada haibasu thabagi kusuman phangdri hairami.
เฮ้ยมาดูดีไอ้สุขังดีมั้งอีป้าดีเสียมันน้ำตะเลยติอาศัยให้รำลักอิมุงเดปรับสังเคราะห์คุยดงลุงสีมาดีมาคุกิมาเตาสีคุยดวยามน่ะสาวนิ่งบ่ให้บดูไอ้รำนี่มาสิแกนูบเสียกุมเลยน่าไก่ตัวน่ารักพ้องดึกเห็นดกตัวเลยบ่ต่อยังนี่เครดิตมิดสินะมาทั้งกินมิดนี่นุมิดังไว้รำอดุดันนี่มาคุยนังรังให้นักขีบกิมาตรงอินนะโตโรดังเลนมูบีจันบีตัมพะมาคุยมังงาหลักตัวเลยรีนิงอลกิยุมตามาคุยในเลยรีบมงมาตัวดุสุทางนับได้เลยรีบะเจ้าบีขังเดินนับในไฮดนะตุมินเลยนารีบะความมันเสียอันตังงังนาดันะควางนักคงเสียอมุมเสียนิยสินนาระกะตันซาตุตตาเรอีเจ้าบีกะคณะกุมินุปีอมกะวาริสันนับโตยามนัตับนะเลยฮาวลาวสังออินดอนไอดีอดุกิฮันูบโตกายปามเด็กอินดอนน่าให้มันบกิยาระบกิวานห่วยนี่อินดอนสุขังงี้ปุ่มน้ำมะอิสานันดวนบุนุสีบกินี่ให้ไอซูเสียวตัวพังระบดีขันนันโตบันิเลยฮาวตาคุยดงลามาเลยอิมุงสังสิลาวห่วยอินดอนนั่งสังกมอินดอนเนี่ยตาคุยดงก็สังมินารักลักอดุดีอินดอนไอสังกมีก็อาศัยให้ระกะอิมุงเดสังเทเลยฮาวคุยดงตับนักเกาหลีจงบีตาคุยดงลาอสังบีระโอตาคุยดงนับความจะไปเลยซาบิโตอิมุงเดสังเครบันีห่วยจังสิลาสามุทับกหลักปะกะจะคุมในสังลักตุนหังเลยดูบีกะริสังทงนี่จากทงเดียคุยกิกะริกิทงจุบสักดิเทียงดริบกจิกเสเทียงกสู้ไปเลยตีเจียงเลยแต่นะจากทงไม่ยาบุเฮกตาไอดีงร่างนายกิดรอมาสิกเสียงจะได้เลยตีเดนะอดูดีสิ่งทั้งสิ้นเลยก็ตุ้มบนนั้นพารานี่จากลามาดีปานอุมิเสียกระสับสิงคนอุปะยารีซารุยตั้งซาซารุเลยซาบิสิงนั้นดูเซตบกิมาคงทั้งมาโกทุกันดนะตับนั่นละอีจงบิกิยุมดานิงอลสาวบิกิมังกรเดลียบตัวนะทงทินตัวนะเกาหลีอินโดนทงดังบิโออินโดนสาวบิทงหังละหังเลยกะรีให้แย่บนนิงอลอินโดนไอทันเลยบกิซาริอดุนะอินโดนงักไม่มีนะเสฮุเรนอิมาฮัลเล็กๆอามุจัดกิเกเจ้าบีมาซาดคราปากลับตัวนะโหสังโอนิงสังโออาสุมนามาคอยนี่จังมีนักขีรามีตัวโรหอยนะมามังทงมันนิงทงดาลุมมกะเลยรามีนิงอนอิมุงสังกปะกะมามิตุเลยไกคอยดูนะคอยเลยดูนี่ยังมาตัวดูดาเจ้าบีปากลับดูนะกะรียังอินุนิงอนนักบ่อินโดนมีแค่คนเจียนมันแบบมันตาขี้กุมตัวบ่อะดูกินี่ก็ได้เลยกิมีนุยุมสิเดบุนิงอนยุมสิเลยเสียอินโดนีทันตัดดิอะดูบุดิสุ่มบะอะดูอินโดนจากทงลับระทงจุบดีไอ้ก็ทงมีนารุสิห่วยเล่ามาคุยอันนี้เนี่ยสักคนเมกสังกีบะกะเจ้าวิกิกาได้เลยรีบะฮันุบะคุยดงอามาดีเลยซาบิเลยเฮาตับนวางงังนารีคุยดงนะเลยเฮามาสิดีพารักตาดงมันจะเลยสิเราห่วยคุระจะเราสินัดจะดีไอ้คุยนี่พารักตาระนี่อาศัยให้นาระดูนะอันนี้ดูอามามารักอดูดามาดลักละกะมามังทงดูบุญนะตับนะหางละกะคงเหตุการณ์ทุรักปะกะเลไกกุรังนูรันบิพาริเลไกอกตะบะฮันุบะอกตะบิลิซาบิพาริอาสุมนะเลยซาบิสิงห์ดูลาวนะบดูดาเลไกกิมิโยสิงสุเซนซินนะเรอีงาสิกิมาตาวสิคุยดงามดิเลเฮามาคุยอันนี้ดีปะขัดปนวาเฮาบังงังบังงำดะมาไข่อีติงนะมียามดูเยงละกะเลยครีมียามดูนะลำจัดกามีให้ดนะอุปาณปีอันนี้บุผู้บยาบสุพุทไทยรามีสาวบะมาเต้าคุยดงกิมานักตาจังสิลักละกะให้เรอีเต้าคุยดงนั่งกิเสียดูสิงเกขลัมลิบมาดูบุสิงละอีเต้ามันตรมลิบอารานมาสิจะลุกกิเต้าคุยดงมาไม่มิดอีไกว่ามาเจ็ดอามาเผาบังงังบังงำดนะตุมิเลยรามีมาซามามองอันนี้สุเลยไกมียามนะเป่ามาทั้งปีนรักปดกีเป่าตาระตุนเสียเลยนุ่งสิมากูอุบดให้เรอีนิงมดนะมาซีนะปักสิดาทำจิลิบเสียสิงห์ดูดีสิคุมทับกสิดาท่าดนับโอยเด็กก็สิกิเสียงสาระเลยเด็กข้างนะมาซีนึงก็ตอรมิสิบุไกนะบาซีสามุมาปีราเสียละตุนให้เรบาซีสาววารุบิกันไอ้บาซีก็เลยนี่บังงำเลยเลยกายสิกิเลยสาบิสิงนะมาคุยเดทบปะวารีปุมบะมาทั้งลีรักปะดาคุยสร้างนระบมียามนะลำจัดการมาคุยหุ่มบุเลยกายดิกิตังทกคิรามีคุยดงมาดีวางางบังงำดันดูมักตุมินมารู้ลุกทัดนสัตคิรามีนุ่งเสียมาดีสามุมาคุยอันนี้สุมาปากิอุปปักสิทธิ์ยาวรำบาเสียสิงห์ดูกะ
ꯅꯨꯡꯉꯥꯏꯅ ꯄꯥꯟꯈꯤꯔꯝꯃꯤ꯫